ꯊꯣꯔꯣꯂꯤ ꯈꯪꯗꯅ ꯉꯁꯥꯏꯒꯤ ꯀꯔꯤ ꯍꯥꯏꯅꯤ, ꯒꯕꯔꯅꯔ ꯑꯣꯏꯔꯦ, ꯑꯗꯨ ꯑꯣꯏꯔꯦ ꯍꯥꯏꯔꯒ ꯍꯦꯛꯇ ꯄ꯭ꯔꯣꯕ꯭ꯂꯦꯝꯁꯦ ꯁꯣꯜꯕ ꯇꯧꯅꯤ ꯍꯥꯏꯕꯒꯤ ꯑꯗꯨꯒꯤ ꯀꯩꯅꯣꯗ ꯆꯪꯁꯤꯜꯂꯒꯁꯨ ꯃꯈꯣꯏꯁꯨ ꯈꯔ ꯋꯥꯅꯤ꯫ ꯑꯗꯨꯅ they also require guidance. ꯃꯅꯤꯄꯨꯔꯒꯤ ꯑꯦꯟꯊ꯭ꯔꯣꯄꯣꯂꯣꯖꯤ, ꯃꯅꯤꯄꯨꯔꯒꯤ ꯍꯤꯁꯇ꯭ꯔꯤ ꯈꯪꯕ, ꯑꯁꯤꯒꯤ ꯂꯩꯔꯤꯕ ꯗꯥꯏꯅꯥꯃꯤꯛꯁ ꯂꯩꯔꯤꯕ, ꯉꯁꯥꯏꯒꯤ ꯀꯨꯀꯤꯁꯤꯡꯁꯤꯒꯤꯁꯨ ꯃꯈꯣꯏꯒꯤ ꯑꯦꯁꯄꯤꯔꯦꯁꯟ, ꯀꯨꯀꯤꯒꯤꯅ ꯀꯌꯥꯝ ꯁꯥꯊꯤꯔꯤꯒꯦ ꯍꯥꯏꯗ ꯍꯧꯖꯤꯛꯀꯤ, ꯃꯈꯣꯏ ꯍꯧꯖꯤꯛꯀꯤ ꯀꯔꯤ ꯍꯥꯏ, ꯀꯨꯀꯤꯒꯤ ꯒ꯭ꯔꯨꯞ 25ꯁꯦ, 25ꯁꯦ ꯃꯣꯏ ꯈꯨꯠꯂꯥꯏ ꯄꯥꯏꯕꯒꯤ ꯀꯔꯤ ꯗꯔꯀꯥꯔ ꯂꯩꯒꯦꯕ? ꯑꯃꯨꯛꯇ ꯃꯗꯨꯒꯤ ꯄꯥꯎꯈꯨꯝ ꯄꯤꯕꯤꯌꯨ ꯍꯥꯏꯔꯤꯕ꯫ ꯃꯈꯣꯏ ꯚꯥꯔꯠ ꯁꯔꯀꯥꯔꯒꯤ ꯑꯦꯒꯦꯟꯁꯇ ꯐꯥꯏꯠ ꯇꯧꯕꯗ ꯂꯥꯜꯍꯧꯗ꯭ꯔꯒꯗꯤ ꯃꯣꯏ ꯈꯨꯠꯂꯥꯏ ꯄꯥꯏꯕꯒꯤ ꯀꯔꯤ ꯗꯔꯀꯥꯔ ꯂꯩꯒꯦꯕ? ꯀꯔꯤꯒꯤꯗꯃꯛꯇ ꯃꯣꯏ ꯈꯨꯠꯂꯥꯏ ꯄꯥꯏꯔꯤꯕꯅꯣꯕ? ꯃꯩꯇꯩꯗ ꯀꯥꯞꯀꯦ ꯍꯥꯏꯔꯤꯔꯥ? ꯅꯥꯒꯥꯗ ꯀꯥꯞꯀꯦ ꯍꯥꯏꯔꯤꯔꯥ? What is their ꯀꯩꯅꯣ? ꯑꯗꯨ ꯑꯣꯏꯔꯒꯗꯤ ꯃꯗꯨꯒꯤ ꯈꯨꯠꯂꯥꯏꯁꯤꯡꯗꯣ ꯍꯥꯟꯅ ꯚꯥꯔꯠ ꯁꯔꯀꯥꯔꯗ, ꯅꯈꯣꯏ ꯇꯥꯟꯕ ꯗꯤꯃꯥꯟꯗꯣ ꯗꯦꯃꯣꯀ꯭ꯔꯦꯇꯤꯀꯦꯂꯤ ꯇꯥꯜꯂꯨ, ꯄꯤꯁꯐꯨꯜ ꯑꯣꯏꯅ ꯇꯥꯜꯂꯨ꯫ ꯅꯈꯣꯏ ꯈꯨꯠꯂꯥꯏꯗꯨꯗꯤ ꯃꯁꯤ ꯅꯈꯣꯏꯒꯤ ꯀꯁꯇꯗꯤꯗ ꯂꯩꯕ ꯌꯥꯔꯣꯏ ꯍꯥꯏꯅ ꯃꯨꯜꯂꯝꯒꯗꯕꯅꯦ ꯍꯥꯏꯔꯤꯕ꯫ 2008ꯀꯤ ꯀꯔꯤ ꯍꯥꯏꯅꯤ, ꯑꯩꯈꯣꯏꯒꯤ ꯁꯨ ꯁꯥꯏꯟ ꯇꯧꯕ ꯃꯇꯝꯗꯣ, ꯑꯗꯨꯗꯁꯨ ꯈꯨꯠꯂꯥꯏꯁꯦ ꯑꯩꯈꯣꯏꯅ ꯂꯧꯊꯣꯛꯍꯧꯗ꯭ꯔꯦ ꯍꯥꯏꯔꯤꯕ꯫ ꯃꯁꯤ ꯈꯨꯠꯂꯥꯏ ꯂꯧꯊꯣꯛꯀꯗꯕꯅꯦ ꯍꯥꯏꯔꯤꯕ꯫ ꯀꯩꯗꯧꯕꯩ ꯃꯣꯏ ꯈꯨꯠꯂꯥꯏ ꯑꯁꯨꯝ ꯄꯥꯏꯍꯟ ꯊꯝꯒꯗꯣꯔꯤꯅꯣ? ꯃꯈꯣꯏꯅ ꯚꯥꯔꯠ ꯁꯔꯀꯥꯔꯒꯤ ꯑꯦꯒꯦꯟꯁꯇ ꯀꯩꯅꯣ ꯇꯧꯕ ꯅꯠꯇ꯭ꯔꯒꯗꯤ꯫ ꯑꯗꯨꯅ ꯁꯤꯒꯨꯝꯕ ꯂꯥꯛꯏꯕ ꯉꯁꯥꯏꯒꯤ ꯄ꯭ꯔꯣꯁꯦꯁꯁꯤꯗ ꯑꯁꯣꯏꯕ ꯈꯔꯁꯨ ꯂꯩꯈ꯭ꯔꯦ꯫ ꯑꯦꯅꯤꯋꯦ, ꯑꯣꯖꯥ꯫ ꯑꯁꯣꯏꯕ ꯈꯔ ꯂꯩꯈ꯭ꯔꯒꯁꯨ ꯍꯧꯖꯤꯛ ꯆꯨꯝꯊꯣꯛꯅꯕ ꯃꯇꯝꯗꯤ ꯂꯩꯔꯤ ꯍꯥꯏꯔꯤꯕ꯫ ꯍꯧꯖꯤꯛꯀꯤ ꯀꯨꯀꯤꯒꯤ ꯁꯨꯗ ꯂꯩꯕ ꯃꯤꯁꯤꯡꯁꯤꯒꯤ ꯈꯨꯠꯂꯥꯏꯁꯦ ꯑꯩꯈꯣꯏꯒꯤ ꯃꯅꯤꯄꯨꯔ ꯁꯔꯀꯥꯔꯅ ꯂꯧꯁꯤꯟꯗ꯭ꯔꯕ, ꯚꯥꯔꯠ ꯁꯔꯀꯥꯔꯅ ꯂꯧꯁꯤꯟꯗ꯭ꯔꯒꯗꯤ ꯃꯁꯤꯒꯤ ꯄꯤꯁꯀꯤ ꯄ꯭ꯔꯣꯁꯦꯁꯁꯤꯗ ꯃꯁꯤ ꯀꯔꯤ ꯍꯥꯏꯅꯤ, ꯆꯥꯕꯤ ꯑꯃ ꯊꯥꯗꯅ ꯕ꯭ꯔꯦꯛ ꯑꯃ ꯀꯥꯎꯕ ꯑꯗꯨ ꯁꯣꯏ ꯑꯣꯏꯒꯗ꯭ꯔꯥ ꯍꯥꯏꯅ ꯑꯗꯨꯃꯥꯏꯅ ꯈꯜꯂꯤ꯫ ꯑꯣꯀꯦ, ꯑꯣꯖꯥ꯫ ꯑꯩ ꯀꯩꯅꯣ, ꯍꯧꯖꯤꯛ ꯐꯥꯎꯕꯒꯤ ꯑꯣꯏꯅ ꯂꯩꯔꯤꯕ ꯑꯩꯈꯣꯏꯒꯤ ꯄ꯭ꯔꯣꯒ꯭ꯔꯦꯁꯤꯞ ꯍꯥꯏꯕ ꯇꯥꯔꯦ, PR ꯂꯥꯛꯈꯤꯕꯗꯒꯤ ꯃꯁꯤ ꯑꯣꯖꯥ ꯀꯃꯥꯏ ꯔꯤꯑꯦꯛ ꯇꯧꯕꯤꯅꯤꯡꯉꯤ ꯑꯣꯖꯥ? ꯑꯩꯈꯣꯏꯒꯤ ꯉꯁꯤ ꯇꯣꯄꯤꯛꯁꯤꯗ ꯄꯤꯁ ꯍꯥꯏꯕ ꯋꯥꯍꯩ ꯑꯃ ꯑꯩꯈꯣꯏ ꯁꯤꯖꯤꯟꯅꯔꯤꯀꯣ꯫ ꯄꯤꯁꯁꯤꯒꯤ ꯑꯥꯔꯊꯁꯦ, ꯀꯔꯤ ꯍꯥꯏꯅꯤ, ꯑꯩꯈꯣꯏꯒꯤ ꯑꯦꯕꯁꯦꯟꯁ ꯑꯣꯐ ꯚꯥꯏꯂꯦꯟꯁ, ꯚꯥꯏꯂꯦꯟꯁ ꯊꯣꯛꯇꯕ, ꯅꯣꯡꯃꯩ ꯀꯥꯞꯅꯗꯕ, ꯑꯗꯨꯕꯨ ꯑꯩꯈꯣꯏꯅ ꯄꯤꯁꯅꯦꯅ ꯂꯧꯕ ꯌꯥꯔꯣꯏ ꯍꯥꯏꯔꯤꯕ꯫ ꯄꯤꯁꯁꯤꯒꯤ ꯑꯥꯔꯊꯗꯤ, ꯑꯃꯔꯣꯝꯗ ꯑꯩꯈꯣꯏ ꯌꯦꯡꯉꯨꯔꯒꯗꯤ ꯑꯩꯈꯣꯏ ꯅꯨꯡꯁꯤ ꯆꯥꯟꯅꯅ ꯂꯩꯃꯤꯟꯅꯕ꯫ ꯁꯄꯣꯁ ꯈꯨꯠꯂꯥꯏꯁꯦ ꯍꯧꯖꯤꯛ ꯁꯔꯦꯟꯗꯔ ꯇꯧꯔꯣꯅ ꯍꯥꯏꯔꯦ, ꯀꯨꯀꯤꯗꯁꯨ ꯍꯥꯏꯔꯦ, ꯃꯩꯇꯩꯗꯁꯨ ꯍꯥꯏꯔꯦ, ꯈꯨꯠꯂꯥꯏꯗꯣ ꯁꯔꯦꯟꯗꯔ ꯇꯧꯔꯒ ꯑꯩꯈꯣꯏ ꯄꯤꯁ ꯂꯩꯒꯗ꯭ꯔꯥꯕ? ꯂꯩꯔꯣꯏ ꯍꯥꯏꯔꯤꯕ꯫ ꯃꯅꯨꯡꯗ ꯂꯩꯔꯤꯕ, ꯆꯦꯜꯂꯤꯕ ꯅꯨꯡꯁꯤꯅꯗꯕꯒꯤ ꯏꯆꯦꯜꯗꯣ, ꯃꯗꯨ ꯍꯥꯟꯅ ꯑꯩꯈꯣꯏ ꯂꯧꯊꯣꯛꯄ ꯑꯃ ꯗꯔꯀꯥꯔ ꯂꯩ ꯍꯥꯏꯔꯤꯕ꯫ ꯃꯗꯨ ꯀꯃꯥꯏꯅ ꯇꯧꯅ ꯂꯧꯊꯣꯛꯀꯗꯒꯦ, ꯑꯩꯈꯣꯏ ꯀꯃꯥꯏꯅ ꯇꯧꯅ ꯌꯥꯅꯒꯗꯒꯦ, ꯑꯩꯈꯣꯏ ꯍꯥꯟꯅꯒꯤ ꯃꯑꯣꯡꯗ ꯏꯆꯤꯟ ꯏꯅꯥꯎ ꯑꯣꯏꯕꯒꯤ, ꯕ꯭ꯔꯗꯔꯍꯨꯗ ꯑꯣꯏꯕꯒꯤ, ꯑꯗꯨꯒꯨꯝꯕꯒꯤ ꯐ꯭ꯔꯦꯇꯔꯅꯤꯇꯤꯒꯤ ꯑꯗꯨꯒꯤ ꯋꯥꯈꯜꯁꯦ ꯍꯟꯖꯤꯜꯍꯟꯒꯗꯒꯦ ꯍꯥꯏꯕꯒꯤ ꯋꯥꯈꯜ ꯑꯃ ꯍꯧꯖꯤꯛꯀꯤ ꯒꯕꯔꯅꯔꯒꯤ ꯔꯨꯜ ꯍꯥꯏꯇꯥꯔꯦꯀꯣ, ꯃꯁꯤꯅ ꯈꯤꯇꯪ ꯑꯟꯗꯔꯁꯇꯦꯟ ꯇꯧꯕ ꯑꯃ ꯗꯔꯀꯥꯔ ꯂꯩ ꯍꯥꯏꯅ ꯈꯜꯂꯤ꯫ ꯈꯨꯠꯂꯥꯏ ꯂꯧꯊꯣꯛꯄꯗꯅ ꯑꯩꯈꯣꯏ ꯄꯤꯁ ꯂꯥꯛꯑꯣꯏ꯫ ꯑꯗꯨꯕꯨ ꯈꯨꯠꯂꯥꯏ ꯂꯧꯊꯣꯛꯄꯒꯤ ꯃꯁꯤꯒꯤ ꯇꯧꯔꯤꯕ ꯃꯑꯣꯡꯁꯤꯁꯨ ꯌꯦꯡꯕꯗ ꯀꯔꯤ ꯏꯈꯟ ꯈꯟꯊꯗꯕꯒꯤ ꯃꯑꯣꯡ ꯑꯃ ꯑꯣꯏꯅ ꯑꯩꯈꯣꯏꯅꯁꯨ ꯎꯏ ꯍꯥꯏꯔꯤꯕ꯫ ꯍꯧꯖꯤꯛ ꯁꯤꯚꯤꯜ ꯁꯣꯁꯥꯏꯇꯤ ꯑꯣꯔꯒꯅꯥꯏꯖꯦꯁꯟꯗꯒꯤꯁꯨ ꯗꯤꯃꯥꯟ ꯂꯥꯛꯏ꯫ ꯈꯨꯠꯂꯥꯏ ꯄꯤꯕ ꯍꯥꯏꯕꯗꯣ ꯑꯩꯈꯣꯏ ꯄꯤꯒꯦ, ꯀꯔꯝ ꯀꯔꯝꯕ ꯃꯑꯣꯡ ꯇꯧꯅ ꯄꯤꯒꯗꯒꯦ? ꯑꯩꯈꯣꯏ ꯀꯟꯁꯜꯇꯦꯇꯤꯞ ꯑꯣꯏꯕ ꯃꯑꯣꯡꯗ ꯋꯥ ꯇꯥꯅꯔꯕ ꯃꯇꯨꯡꯗ ꯑꯩꯈꯣꯏ ꯁꯤꯒꯨꯝꯕ ꯑꯃ ꯑꯦꯁꯨꯔꯦꯟꯁ ꯄꯤꯕꯤꯌꯨ, ꯑꯩꯈꯣꯏ ꯈꯨꯠꯂꯥꯏꯁꯤ ꯄꯤꯊꯣꯛꯈ꯭ꯔꯒꯦ, ꯑꯗꯨꯕꯨ ꯑꯩꯈꯣꯏꯕꯨ ꯅꯈꯣꯏ ꯚꯥꯔꯠ ꯁꯔꯀꯥꯔꯗꯒꯤꯁꯨ ꯅꯠꯇ꯭ꯔꯒ ꯃꯅꯤꯄꯨꯔꯒꯤ ꯁꯔꯀꯥꯔꯗꯒꯤꯁꯨ ꯑꯩꯈꯣꯏꯕꯨ ꯐꯖꯅ ꯉꯥꯛꯄꯤ ꯁꯦꯟꯕꯤꯅꯤ ꯍꯥꯏꯕꯒꯤ ꯑꯗꯨꯝꯕꯒꯤ ꯑꯦꯁꯨꯔꯦꯟꯁ ꯑꯃ ꯍꯥꯟꯅ ꯄꯤꯕꯤꯌꯨ ꯍꯥꯏꯁꯦ ꯑꯩꯈꯣꯏ ꯂꯣꯏ ꯍꯥꯏꯅꯤꯡꯒꯅꯤ ꯍꯥꯏꯔꯤꯕ꯫ ꯆꯤꯡꯈꯣꯡ ꯆꯤꯡꯌꯥ ꯂꯩꯕ ꯃꯤꯁꯤꯡ ꯑꯣꯏꯔꯒꯁꯨ, ꯅꯠꯇ꯭ꯔꯒ ꯚꯤꯂꯦꯖ ꯚꯣꯂꯟꯇꯤꯌꯔ ꯑꯣꯏꯔꯒꯁꯨ, ꯑꯗ ꯚꯤꯂꯦꯖ ꯚꯣꯂꯟꯇꯤꯌꯔ ꯊꯣꯛꯂꯛꯏꯕꯁꯤꯁꯨ ꯑꯣꯖꯥ ꯙꯅꯕꯤꯔꯁꯨ ꯍꯥꯏꯕꯤꯈ꯭ꯔꯦ, ꯃꯣꯏ ꯀꯩꯁꯨ ꯊꯣꯛꯅꯤꯡꯗꯅ ꯊꯣꯛꯄ ꯅꯠꯇꯦ꯫ ꯀꯔꯤ ꯍꯥꯏ, ꯂꯩꯕꯥꯛꯀꯤ ꯂꯩꯔꯤꯕ ꯏꯔꯥꯡꯒꯤ ꯃꯇꯝꯗꯨꯗ ꯑꯩꯒꯤ ꯈꯨꯟ ꯏꯆꯥ ꯃꯌꯥꯝꯁꯤ ꯀꯟꯗꯕ ꯌꯥꯗꯦ, ꯀꯟꯗꯕ ꯌꯥꯗꯦ ꯍꯥꯏꯗꯅ ꯂꯥꯏꯔꯤꯛ ꯂꯥꯏꯁꯨ ꯇꯝꯕ ꯊꯥꯗꯣꯛꯇꯅ ꯊꯣꯛꯈ꯭ꯔꯤꯕꯅꯤ꯫ ꯃꯈꯣꯏꯁꯤꯁꯨ ꯃꯈꯥ ꯇꯥꯅ ꯃꯈꯣꯏ ꯑꯦꯛꯁꯟ ꯂꯧꯕꯤꯔꯣꯏ ꯍꯥꯏꯕꯒꯤ ꯑꯦꯝꯅꯦꯁꯇꯤꯒꯨꯝꯕ ꯀꯔꯤꯒꯨꯝꯕ ꯑꯃ, ꯃꯁꯤ ꯑꯁꯤꯒꯨꯝꯕ ꯑꯦꯁꯨꯔꯦꯟꯁ ꯑꯃꯁꯨ ꯄꯤꯍꯟꯅꯤꯡꯉꯦ ꯍꯥꯏꯔꯤꯕꯀꯣ꯫ ꯑꯗꯨ ꯅꯠꯇꯕ ꯑꯇꯩ ꯑꯇꯩ ꯃꯈꯣꯏꯒꯤꯗꯃꯛꯇ ꯑꯩꯈꯣꯏꯅ ꯌꯦꯡꯁꯤꯟꯕꯤꯕ ꯌꯥꯕ, ꯃꯈꯣꯏꯒꯤꯗꯃꯛꯇ ꯔꯤꯍꯦꯕꯤꯂꯤꯇꯦꯁꯟ ꯇꯧꯕꯤꯕ ꯌꯥꯕ꯭ꯔꯥ, ꯅꯠꯇ꯭ꯔꯒ ꯃꯈꯣꯏꯕꯨ ꯁꯔꯀꯥꯔꯒꯤ ꯊꯕꯛꯇ ꯍꯥꯞꯄꯤꯕ ꯌꯥꯕ꯭ꯔꯥ, ꯅꯠꯇ꯭ꯔꯒ ꯏꯟꯗꯤꯌꯥꯒꯤ ꯑꯥꯔꯃꯤꯗ ꯍꯥꯞꯄꯤꯕ ꯌꯥꯕ꯭ꯔꯥ, ꯁꯤꯒꯨꯝꯕꯅꯆꯤꯡꯕ ꯈꯔ ꯁ꯭ꯄꯦꯜ ꯑꯥꯎꯠ ꯇꯧꯕꯤꯔꯒꯗꯤ ꯉꯁꯥꯏꯒꯤ ꯑꯩꯈꯣꯏ ꯈꯨꯠꯂꯥꯏ ꯁꯤꯟꯅꯕꯁꯦ ꯌꯥꯝꯅ ꯋꯤꯂꯤꯡꯂꯤ ꯁꯤꯟꯅꯅꯤꯡꯒꯅꯦꯕ꯫ ꯑꯗꯨ ꯍꯧꯖꯤꯛꯇꯤ ꯐꯣꯔꯁ ꯇꯧꯔꯒ ꯁꯤꯟꯅꯍꯟꯕꯒꯤ ꯃꯑꯣꯡꯗ ꯁꯨꯝ ꯇꯧꯏ꯫ ꯑꯗꯣ ꯉꯁꯤ ꯐꯥꯎꯕꯗꯗꯤ ꯑꯩꯈꯣꯏ ꯎꯔꯦ, ꯁꯤꯟꯅꯔꯤꯕꯁꯦ ꯈꯨꯠꯂꯥꯏ 10 ꯑꯃ 20 ꯑꯃ ꯁꯤꯟꯅꯕꯗꯣ ꯑꯗꯨꯅꯗꯤ ꯑꯣꯏ ꯌꯥꯄꯣꯟꯇꯦ꯫ ꯈꯨꯠꯂꯥꯏꯗꯤ ꯂꯤꯁꯤꯡ ꯂꯤꯁꯤꯡꯗ ꯂꯧꯈ꯭ꯔꯦ꯫ ꯈꯨꯠꯂꯥꯏ 10 ꯁꯤꯟꯅꯕꯅ ꯀꯔꯤ ꯍꯥꯏꯅꯤ, ꯀꯩꯅꯣ, ꯁꯔꯦꯟꯗꯔ ꯇꯧꯕꯅ ꯑꯩꯈꯣꯏ ꯄꯤꯁ ꯂꯩꯔꯦ ꯍꯥꯏꯕ ꯌꯥꯔꯣꯏ ꯍꯥꯏꯔꯤꯕ꯫ ꯑꯗꯣ ꯈꯨꯠꯂꯥꯏꯁꯦ ꯁꯤꯟꯅ ꯊꯣꯛꯈ꯭ꯔꯒꯗ ꯑꯩꯈꯣꯏ ꯀꯔꯤ ꯑꯣꯏꯍꯧꯒꯗꯒꯦ ꯍꯥꯏꯕꯒꯤ ꯑꯦꯄ꯭ꯔꯤꯍꯦꯟꯁꯟ ꯑꯃ ꯁꯨꯝ ꯂꯩꯌꯦ ꯍꯥꯏꯔꯤꯕ꯫ ꯑꯗꯩ ꯇꯧꯔꯛꯏꯕ ꯑꯩꯈꯣꯏꯒꯤ ꯃꯅꯤꯄꯨꯔ ꯁꯔꯀꯥꯔꯒꯤ ꯑꯦꯄ꯭ꯔꯣꯆꯁꯤꯗ ꯑꯩꯅ ꯍꯥꯏꯅꯤꯡꯕꯗꯤ, ꯈꯨꯠꯂꯥꯏ ꯁꯤꯟꯅꯕꯁꯦ ꯃꯁꯤꯗ ꯀꯩꯅꯣꯒꯤ ꯀꯨꯀꯤꯒꯤ ꯑꯣꯔꯒꯅꯥꯏꯖꯦꯁꯟ ꯃꯤꯂꯤꯇꯦꯟ ꯑꯣꯔꯒꯅꯥꯏꯖꯦꯁꯟ 25, 25ꯁꯤꯒꯤ ꯂꯩꯔꯤꯕ ꯈꯨꯠꯂꯥꯏꯗꯨꯗꯤ ꯀꯩꯗꯧꯗꯣꯔꯤꯕ? ꯑꯗꯨꯒꯤ ꯈꯨꯠꯂꯥꯏꯗꯨꯗꯤ ꯁꯤꯟꯅꯕꯗ ꯌꯥꯎꯗꯣꯔꯤꯕ꯭ꯔꯥ, ꯌꯥꯎꯔꯣꯏꯗꯣꯔꯤꯕ꯭ꯔꯥ? ꯁꯤ ꯃꯌꯦꯛ ꯁꯦꯡꯗꯦ ꯍꯥꯏꯔꯤꯕ꯫ ꯑꯩꯅ ꯉꯔꯥꯡ ꯑꯥꯔꯇꯤꯀꯜ ꯑꯃ ꯀꯩꯅꯣ ꯉꯔꯥꯡ ꯁꯟꯗꯦꯗ ꯐꯣꯡꯕꯅꯤ꯫ ꯑꯗꯨꯝ ꯒꯕꯔꯅꯔꯒꯤ ꯆꯦꯂꯦꯟꯖ ꯃꯁꯤꯗ ꯃꯈꯣꯏꯅ ꯍꯥꯏꯗꯤ ꯈꯨꯠꯂꯥꯏꯁꯦ ꯁꯨꯝ ꯄꯥꯏ ꯂꯩꯔꯒ ꯁꯣꯝ ꯃꯩꯇꯩꯒꯤ ꯈꯨꯠꯂꯥꯏꯁꯦ ꯁꯔꯦꯟꯗꯔ ꯇꯧꯔꯒꯗꯤ ꯃꯩꯇꯩꯁꯦ, ꯀꯔꯤ ꯍꯥꯏꯅꯤ, ꯁꯤ ꯂꯩꯁꯦ ꯁꯦꯐ ꯑꯣꯏꯅ ꯐꯤꯜ ꯇꯧꯒꯗ꯭ꯔꯥ? ꯑꯗꯨꯔꯒꯗꯤ ꯁꯨ ꯇꯧꯔꯤꯕ ꯃꯤꯁꯤꯡꯗꯨꯒꯤ ꯈꯨꯠꯂꯥꯏꯗꯨꯁꯨ ꯁꯤꯟꯅꯕꯗ ꯌꯥꯎꯍꯟꯕꯤꯌꯨ ꯍꯥꯏꯔꯤꯕ꯫ ꯃꯗꯨꯒꯤ ꯑꯦꯒ꯭ꯔꯤꯃꯦꯟꯗ ꯌꯥꯎꯗ꯭ꯔꯒꯁꯨ ꯁꯨꯒꯤ ꯑꯦꯒ꯭ꯔꯤꯃꯦꯟꯗꯣ ꯑꯃꯨꯛ ꯔꯤꯚꯤꯖꯤꯠ ꯇꯧꯕꯤꯌꯨ ꯍꯥꯏꯔꯤꯕ꯫ ꯍꯥꯏꯔꯤꯕ ꯏꯔꯥꯡꯁꯦ ꯊꯣꯛꯂꯛꯑꯕꯅꯤꯅ ꯅꯈꯣꯏꯅ ꯍꯧꯖꯤꯛꯀꯤ ꯍꯥꯏꯔꯤꯕ ꯈꯨꯠꯂꯥꯏꯁꯦ ꯗꯤꯖꯤꯒꯅꯦꯇꯦꯗ ꯀꯦꯝꯗ ꯊꯝꯕꯅꯤ ꯍꯥꯏꯅꯁꯨ ꯍꯥꯏ, ꯊꯝꯃꯒꯁꯨ ꯅꯣꯏꯅ ꯆꯪꯉꯒ ꯂꯧꯊꯣꯛꯑꯒꯁꯨ ꯑꯗꯨꯝ ꯁꯤꯖꯤꯟꯅꯩ꯫ ꯑꯗꯨ ꯑꯣꯏꯔꯒꯗꯤ ꯂꯩꯔꯤꯕ ꯄꯣꯠꯁꯦ ꯕꯦꯂꯦꯟꯁ ꯑꯃ ꯏꯀꯥꯏ ꯀꯥꯏꯔꯦ ꯍꯥꯏꯔꯤꯕ꯫ ꯑꯗꯨꯅ ꯃꯤꯠꯌꯦꯡꯁꯦ ꯑꯩꯈꯣꯏꯅ ꯒꯕꯔꯅꯔꯅ ꯑꯣꯏꯔꯒꯁꯨ, ꯆꯤꯐ ꯁꯦꯀ꯭ꯔꯦꯇꯔꯤꯅ ꯑꯣꯏꯔꯒꯁꯨ, ꯍꯣꯝ ꯃꯤꯅꯤꯁꯇ꯭ꯔꯤ ꯑꯣꯏꯔꯒꯁꯨ ꯌꯦꯡꯕꯗ ꯃꯤꯠꯌꯦꯡꯁꯦ ꯈꯤꯇꯪ ꯃꯥꯟꯅꯕ ꯃꯤꯠꯌꯦꯡꯗ ꯌꯦꯡꯍꯟꯅꯤꯡꯉꯤ꯫ ꯑꯗꯨꯅ ꯀꯣꯀꯣꯃꯤꯒꯤ ꯁꯥꯏꯠꯇꯒꯤ ꯍꯥꯏꯔꯤꯕꯁꯤꯗ ꯃꯈꯣꯏꯕꯨ ꯑꯩꯈꯣꯏꯅ ꯁꯄꯣꯔꯠ ꯇꯧꯕꯒꯤ ꯋꯥ ꯅꯠꯇꯦ, ꯑꯗꯨꯕꯨ ꯃꯔꯝꯗꯤ ꯆꯥꯏ ꯍꯥꯏꯔꯤꯕ꯫ ꯃꯔꯝ ꯆꯥꯏ ꯍꯥꯏꯗꯤ ꯃꯁꯤ ꯀꯟꯁꯜꯇꯦꯇꯤꯞ ꯄ꯭ꯔꯣꯁꯦꯁ ꯑꯃ, ꯄꯤꯁ ꯂꯥꯛꯅꯕꯒꯤ ꯂꯝꯕꯤꯁꯤꯗ ꯈꯨꯠꯂꯥꯏ ꯁꯔꯦꯟꯗꯔ ꯇꯧꯕꯁꯤ ꯈꯛꯇꯅ ꯄꯤꯁ ꯂꯥꯛꯅꯕ ꯂꯝꯕꯤ ꯅꯠꯇꯦ ꯍꯥꯏꯔꯤꯕ꯫ ꯑꯩꯈꯣꯏ ꯁꯤꯁ ꯐꯥꯌꯔꯁꯨ ꯇꯧꯅꯔꯤꯗꯅ ꯄ꯭ꯔꯤꯊꯤꯕꯤꯗ꯫ Ceasefire between the two warring groups ꯍꯥꯏꯔꯁꯤꯀꯣ, ꯀꯨꯀꯤꯒꯤ ꯍꯥꯏꯔꯁꯨ ꯃꯩꯇꯩꯒꯤ ꯍꯥꯏꯔꯁꯨ ꯔꯤꯄ꯭ꯔꯖꯦꯟ ꯇꯧꯕꯗꯣ ꯀꯨꯀꯤꯒꯤꯗꯤ ꯃꯌꯦꯛ ꯁꯦꯡꯉꯦ꯫ ꯃꯣꯏ ꯀꯅꯥꯅ ꯃꯌꯦꯛ ꯀꯔꯤ ꯍꯥꯏꯔꯦ ꯔꯤꯄ꯭ꯔꯖꯦꯟ ꯇꯧꯈꯤ ꯍꯥꯏꯁꯦ, ITLFꯀꯨꯝꯕ, ꯀꯨꯀꯤ ꯏꯟꯄꯤꯒꯨꯝꯕ, ꯑꯗꯒꯤ ꯀꯔꯤ ꯍꯥꯏꯅꯤ, ꯀꯨꯀꯤ ꯖꯣꯃꯤ ꯀꯥꯎꯟꯁꯤꯜ ꯀꯥꯏꯅ ꯃꯈꯣꯏꯁꯤꯡꯁꯤꯒ ꯂꯩꯔꯤꯕ ꯁꯨ ꯇꯧꯅꯔꯤꯕ ꯃꯤꯁꯤꯡꯁꯤꯒ ꯃꯈꯣꯏꯁꯦ ꯃꯣꯠ ꯑꯃꯠꯇ ꯑꯣꯏ꯫ ꯏꯚꯟ MLAꯁꯤꯡꯁꯨ ꯃꯣꯏꯒꯤ ꯃꯣꯠꯇꯨꯗ ꯆꯞ ꯃꯥꯟꯅꯅ ꯂꯩ꯫ ꯑꯗ ꯃꯩꯇꯩꯒꯤꯅ ꯇꯧꯕꯗꯤ ꯁꯨꯃꯥꯏꯅ ꯇꯧꯅ ꯌꯨꯅꯥꯏꯇꯦꯗ ꯑꯣꯏꯕ, ꯃꯌꯥꯝꯒꯤ ꯑꯣꯏꯕ ꯑꯗꯨꯒꯨꯝꯕ CSO ꯑꯃꯅ ꯃꯍꯨꯠ ꯁꯤꯟꯕ ꯍꯥꯏꯗꯨꯗꯤ ꯀꯌꯥꯗꯤ ꯂꯩꯇꯦ꯫ ꯑꯗꯨꯕꯨ ꯋꯥ ꯉꯥꯡꯃꯤꯟꯅꯕ ꯈꯣꯠꯃꯤꯟꯅꯕꯗꯤ ꯈꯔ ꯂꯩꯗꯅ꯫ ꯑꯗꯨꯅ ꯍꯟꯗꯛꯀꯤ ꯍꯧꯖꯤꯛ ꯇꯧꯅꯔꯤꯕ ꯏꯖꯔꯦꯜꯒ ꯍꯥꯏꯗꯤ ꯍꯃꯥꯁꯀ ꯇꯧꯅꯔꯤꯗꯅꯀꯣ, ꯌꯥꯝꯅ ꯍꯣꯠꯅꯔ ꯃꯇꯨꯡꯗ ꯁꯤꯁ ꯐꯥꯌꯔ ꯇꯧꯔꯤ꯫ ꯁꯤꯁ ꯐꯥꯌꯔꯒꯤ ꯃꯅꯨꯡꯁꯤꯗ ꯅꯍꯥꯟ ꯃꯈꯩ ꯀꯔꯤ ꯍꯥꯏꯅꯤ, ꯒꯥꯖꯥꯗꯒꯤ ꯃꯤ ꯂꯥꯈ ꯀꯌꯥ ꯀꯌꯥꯁꯤ ꯃꯌꯨꯝ ꯊꯥꯗꯣꯛꯇ ꯆꯠꯂꯨꯕꯗꯣ ꯍꯧꯖꯤꯛ ꯍꯜꯂꯛꯏ ꯍꯥꯏꯔꯤꯕꯀꯣ꯫ ꯁꯤꯒꯤ ꯃꯃꯥꯡꯗ ꯀꯔꯤ ꯍꯥꯏꯅꯤ, ꯑꯩꯈꯣꯏꯒꯤ ꯂꯦꯕꯥꯅꯟꯗ ꯂꯩꯕ, ꯀꯔꯤ ꯍꯥꯏꯅꯤ, ꯑꯩꯈꯣꯏꯒꯤ ꯄꯦꯂꯦꯁꯇꯥꯏꯟꯒꯤ ꯒ꯭ꯔꯨꯞ ꯑꯃ, ꯑꯗꯨ ꯃꯃꯤꯡꯗꯣ ꯀꯥꯎꯈ꯭ꯔꯦ, ꯑꯗꯨꯒ ꯏꯖꯔꯦꯜꯒꯁꯨ ꯑꯃꯨꯛ ꯁꯤꯁ ꯐꯥꯌꯔ ꯇꯧꯏ ꯍꯥꯏꯔꯤꯕ꯫ ꯑꯗꯨꯒꯤ ꯃꯇꯨꯡꯗ ꯑꯃꯨꯛ ꯃꯣꯏ ꯂꯥꯜ ꯆꯦꯜꯂꯨꯕꯁꯤꯡꯗꯨ ꯂꯣꯏ ꯍꯜꯂꯛꯑꯦ ꯍꯥꯏꯔꯤꯕ꯫ ꯑꯗꯨꯅ ꯁꯤꯖ ꯐꯥꯌꯔꯒꯤ ꯑꯣꯞꯁꯟꯁꯦ ꯃꯅꯤꯄꯨꯔ ꯁꯔꯀꯥꯔꯅ ꯀꯩꯗꯧꯕꯒꯤ ꯑꯦꯛꯁꯄ꯭ꯂꯣꯔ ꯇꯧꯗ꯭ꯔꯤꯕꯅꯣ ꯍꯥꯏꯔꯤꯕ? ꯁꯤꯖ ꯐꯥꯌꯔꯅ ꯑꯃꯨꯛꯀ ꯍꯦꯟꯅ ꯐꯩ꯫ ꯐꯩ ꯍꯥꯏꯗꯤ ꯀꯩꯅꯣ ꯍꯥꯏꯗ, ꯁꯤꯖ ꯐꯥꯌꯔꯗꯤ ꯑꯩꯈꯣꯏ ꯀꯃꯤꯠꯃꯦꯟ ꯑꯃ ꯇꯧꯔꯤꯕꯅꯤ, ꯑꯩꯈꯣꯏ ꯑꯃꯒ ꯑꯃꯒ ꯅꯣꯡꯃꯩ ꯀꯥꯞꯅꯔꯣꯏ, ꯑꯃꯒ ꯑꯃꯒ ꯍꯥꯔꯝ ꯇꯧꯅꯔꯣꯏ ꯍꯥꯏꯕꯒꯤ ꯀꯃꯤꯠꯃꯦꯟ ꯑꯃ ꯇꯧꯔꯤꯕꯅꯤ ꯍꯥꯏꯔꯤꯕ꯫ ꯃꯗꯨꯒꯨꯝꯕꯒꯤ ꯂꯝꯕꯤꯁꯤꯁꯨ ꯑꯦꯛꯁꯄ꯭ꯂꯣꯔ ꯇꯧꯐꯝ ꯊꯣꯛꯏ꯫ ꯑꯗꯨ ꯌꯥꯎꯗꯅ ꯍꯦꯛꯇ ꯈꯨꯠꯂꯥꯏ ꯅꯝꯗꯅ ꯀꯩꯅꯣ ꯇꯧꯑꯅ ꯍꯥꯏꯕꯁꯦ, ꯃꯁꯤ ꯈꯤꯇꯪ ꯍꯥꯏꯗꯤ, ꯃꯁꯤ ꯈꯤꯇꯪ ꯗꯦꯃꯣꯀ꯭ꯔꯦꯇꯤꯛ ꯑꯣꯏꯗꯦ, ꯀꯟꯁꯜꯇꯦꯇꯤꯞ ꯑꯣꯏꯗꯦ꯫ ꯑꯗꯨꯅ ꯁꯤ ꯇꯧꯗ꯭ꯔꯤꯉꯩꯒꯤ ꯃꯃꯥꯡꯁꯦ, ꯍꯧꯖꯤꯛꯁꯨ ꯌꯥꯔꯤ, ꯃꯇꯝ ꯊꯦꯡꯉꯦ ꯍꯥꯏꯕ ꯅꯠꯇꯦ, ꯒꯚꯔꯟꯃꯦꯟꯠꯅ ꯑꯩꯒꯤ CSO ꯃꯌꯥꯝꯁꯤꯡꯁꯤ ꯀꯧꯔꯒ, ꯁꯤ ꯑꯩꯈꯣꯏ ꯄ꯭ꯂꯥꯟꯁꯦ ꯁꯤꯅꯤ, ꯈꯨꯠꯂꯥꯏꯁꯦ ꯅꯣꯏ ꯁꯔꯦꯟꯗꯔ ꯇꯧꯍꯟꯕꯗꯨ ꯅꯣꯏꯅ ꯔꯦꯁꯄꯣꯟꯁꯤꯕꯤꯂꯤꯇꯤ ꯂꯧ ꯍꯥꯏꯗꯅ CSOꯗꯁꯨ ꯁꯤꯟꯅꯕ ꯌꯥꯏ ꯍꯥꯏꯕ꯫ ꯑꯗꯨ ꯅꯣꯏ ꯑꯄꯥꯝꯕ ꯀꯔꯤꯅꯣ ꯍꯥꯏꯅ ꯍꯪꯕ ꯌꯥꯏꯑꯕ CSOꯁꯤꯡꯁꯤꯒꯤ ꯑꯄꯥꯝꯕꯅ꯫ CSOꯁꯤꯡꯁꯤꯅ ꯍꯥꯏꯔꯛꯀꯗꯣꯔꯤꯁꯦ, ꯑꯩꯈꯣꯏ ꯀꯨꯀꯤꯁꯤꯡꯅ, ꯁ꯭ꯄꯦꯁꯦꯜꯂꯤ ꯃꯩꯇꯩ ꯁꯥꯗꯦ ꯍꯥꯏꯁꯦ, ꯃꯁꯤ ꯑꯃꯨꯛ ꯍꯟꯅ ꯑꯩꯈꯣꯏꯗ ꯑꯦꯇꯦꯛ ꯇꯧꯔꯣꯏ ꯍꯥꯏꯕꯒꯤ ꯑꯦꯁꯨꯔꯦꯟꯁ ꯑꯃ ꯄꯥꯝꯃꯦꯅ ꯍꯥꯏꯅꯤ꯫ ꯃꯁꯤꯒꯤ ꯑꯦꯁꯨꯔꯦꯟꯁꯁꯤ ꯀꯅꯥꯅ ꯏꯝꯄ꯭ꯂꯤꯃꯦꯟ ꯇꯧꯒꯗꯒꯦꯕ? ꯏꯝꯄ꯭ꯂꯤꯃꯦꯟ ꯇꯧꯒꯗꯧꯔꯤꯗꯤ ꯁꯦꯟꯇ꯭ꯔꯦꯜ ꯒꯚꯔꯟꯃꯦꯟꯠꯀꯤ central security force, buffer zone ꯉꯥꯛꯏꯁꯤꯡꯁꯤꯅꯅꯤ꯫ Buffer zone ꯉꯥꯛꯏꯕꯁꯤꯡꯁꯤꯗꯅ ꯉꯁꯤ ꯐꯥꯎꯕꯗ, ꯑꯣꯖꯥ ꯙꯅꯕꯤꯔ ꯍꯣꯏꯅ ꯈꯪꯕꯤꯔꯦ, ꯉꯁꯤ ꯐꯥꯎꯕꯗ ꯅꯣꯏ ꯌꯦꯡ ꯂꯩꯌꯨ ꯍꯥꯏꯗꯅ ꯁꯨꯝ ꯂꯩꯔꯦ꯫ ꯃꯈꯣꯏꯗ ꯑꯣꯔꯗꯔ ꯑꯝꯇ ꯄꯤꯗꯦ꯫ ꯀꯨꯀꯤꯅ ꯀꯥꯞꯄꯛꯑꯒꯁꯨ ꯀꯨꯀꯤꯗ ꯈꯨꯠ ꯍꯜꯂꯣꯁꯨ ꯍꯥꯏꯗꯦ, ꯃꯩꯇꯩꯅ ꯀꯥꯞꯄꯒꯁꯨ ꯈꯨꯠ ꯍꯜꯂꯣ ꯍꯥꯏꯗꯦ꯫ ꯃꯈꯣꯏ ꯌꯦꯡ ꯂꯩꯕꯅꯦ ꯍꯥꯏꯔꯤꯕ꯫ ꯌꯦꯡ ꯂꯩꯕ ꯃꯤꯗꯨꯗ ꯃꯗꯨꯒꯤ ꯃꯃꯥꯡꯗ ꯀꯔꯤ ꯍꯥꯏꯅꯤ, ꯑꯩꯅ ꯀꯃꯥꯏꯅ ꯇꯧꯅ ꯑꯩꯕꯨ ꯀꯟꯕꯤꯅꯦꯅ ꯑꯩ ꯀꯃꯥꯏꯅ ꯇꯧꯅ ꯊꯥꯖꯗꯣꯔꯤꯕꯅꯣ ꯍꯥꯏꯔꯤꯕ? ꯑꯗꯨꯅ ꯑꯦꯁꯨꯔꯦꯟꯁ ꯑꯃ ꯄꯤꯕ ꯃꯇꯝꯁꯤꯗ ꯀꯔꯤꯒꯨꯝꯕ ꯀꯨꯀꯤꯅꯕꯨ ꯑꯣꯏꯔꯁꯨ ꯃꯩꯇꯩꯅꯕꯨ ꯍꯦꯜꯂꯛꯑꯒꯁꯨ ꯍꯥꯏꯔꯤꯕ ꯐꯣꯔꯁꯁꯦ, ꯁꯦꯟꯇ꯭ꯔꯦꯜꯒꯤ ꯁꯦꯀꯨꯔꯤꯇꯤ ꯐꯣꯔꯁ ꯃꯔꯨꯑꯣꯏꯅ ꯕꯐꯔ ꯖꯣꯟ ꯂꯩꯔꯤꯕꯁꯤꯡꯁꯤꯅ, ꯃꯗꯨ ꯅꯈꯣꯏꯒꯤꯗꯃꯛꯇ ꯑꯩꯈꯣꯏ ꯂꯩꯔꯤ, ꯅꯈꯣꯏꯕꯨ ꯉꯥꯛꯄꯤꯒꯅꯤ, ꯁꯦꯟꯕꯤꯒꯅꯤ, ꯃꯈꯣꯏꯅ ꯅꯈꯣꯏꯗ ꯑꯦꯇꯦꯛ ꯇꯧꯕ ꯌꯥꯔꯣꯏ ꯍꯥꯏꯕꯒꯤ ꯒꯥꯔꯟꯇꯤ ꯇꯧꯍꯟꯕꯤꯌꯨ꯫ ꯑꯣꯀꯦ, ꯁꯔ꯫ ꯒꯥꯔꯟꯇꯤ ꯑꯃ ꯂꯩꯔꯒꯗꯤ ꯈꯨꯠꯂꯥꯏꯁꯦ ꯑꯩꯈꯣꯏ ꯁꯔꯦꯟꯗꯔ ꯇꯧꯈꯤꯕꯗ ꯍꯦꯟꯅ ꯋꯥꯈꯜꯁꯦ ꯅꯨꯡꯉꯥꯏꯒꯅꯤ ꯍꯥꯏꯔꯤꯕ꯫ ꯑꯗꯨꯗꯤ ꯅꯠꯇꯅ ꯁꯣꯝꯗ ꯀꯨꯀꯤꯒꯤ ꯁꯥꯏꯠꯀꯤꯅ ꯁꯨꯒꯤ ꯈꯨꯠꯂꯥꯏꯁꯨ ꯂꯧꯊꯣꯛꯇꯕ, ꯁꯣꯝꯗ ꯁꯦꯀꯨꯔꯤꯇꯤ ꯒꯥꯔꯟꯇꯤꯁꯨ ꯄꯤꯗꯕ, ꯁꯣꯝꯗ ꯋꯥꯔꯤ ꯁꯥꯟꯅꯔꯒ ꯀꯟꯁꯜꯇꯦꯇꯤꯞ ꯑꯣꯏꯕ, ꯌꯥꯅꯕꯒꯤ ꯃꯑꯣꯡꯗ, ꯗꯦꯃꯣꯀ꯭ꯔꯦꯇꯤꯛ ꯑꯣꯏꯕ ꯃꯑꯣꯡꯗ ꯇꯧꯗꯅ, ꯁꯨꯃꯥꯏꯅ ꯇꯧꯅ ꯈꯨꯠꯂꯥꯏ ꯁꯔꯦꯟꯗꯔ ꯇꯧꯕ ꯍꯥꯏꯕꯁꯦ, ꯃꯁꯤ ꯈꯤꯇꯪ ꯗꯦꯃꯣꯀ꯭ꯔꯦꯇꯤꯛ ꯑꯣꯏꯕ ꯋꯥꯠꯂꯤ ꯍꯥꯏꯅ ꯑꯗꯨꯃꯥꯏꯅ ꯇꯧꯅ ꯑꯩ ꯍꯥꯏꯅꯤꯡꯉꯤ꯫ ꯑꯣꯀꯦ, ꯑꯗꯨꯅ ꯑꯣꯖꯥ꯫ ꯈꯤꯇꯪ ꯍꯧꯖꯤꯛ ꯃꯇꯝꯁꯨ ꯂꯩꯔꯤ, ꯑꯗꯨꯅ ꯒꯚꯔꯟꯃꯦꯟꯠꯅꯁꯨ ꯒꯕꯔꯅꯔꯅꯁꯨ, ꯆꯤꯐ ꯁꯦꯀ꯭ꯔꯦꯇꯔꯤꯅꯁꯨ ꯃꯁꯤ ꯈꯔ ꯈꯟꯊꯐꯝ ꯊꯣꯛꯏ ꯍꯥꯏꯅ꯫ ꯑꯣꯀꯦ, ꯑꯣꯖꯥ, ꯌꯥꯝ ꯅꯨꯡꯉꯥꯏꯖꯔꯦ꯫ ꯁꯤ ꯃꯇꯥꯡꯒꯤꯗ ꯑꯣꯖꯥ ꯇꯦꯟꯇꯛꯅ ꯃꯇꯦꯛ ꯑꯃꯇꯪꯒ ꯊꯝꯕꯤꯔꯝꯃꯣ꯫ ꯑꯩꯅ ꯍꯥꯏꯖꯅꯤꯡꯕꯁꯦ, ꯑꯩꯈꯣꯏꯒꯤ ꯍꯧꯖꯤꯛꯀꯤ ꯆꯞ ꯃꯥꯟꯅꯅ, ꯍꯥꯏꯕꯗꯤ ꯅꯥꯀꯟ ꯑꯅꯤꯃꯛꯀ ꯆꯞ ꯃꯥꯟꯅ ꯈꯨꯠꯂꯥꯏ ꯄꯥꯏꯈꯠꯂꯁꯨ ꯆꯞ ꯃꯥꯟꯅ ꯐꯥꯒꯠꯀꯗꯕꯅꯤ꯫ ꯑꯗꯨ ꯑꯣꯏꯇꯥꯔꯒꯗꯤ ꯁꯤꯒꯤ ꯀꯩꯅꯣꯁꯦ, ꯀꯩꯅꯣ ꯍꯥꯏ, ꯑꯩꯈꯣꯏꯒꯤ ꯍꯥꯟꯅꯗꯒꯤꯁꯨ ꯂꯥꯛꯄ ꯑꯦꯄ꯭ꯔꯤꯍꯦꯟꯁꯟ ꯑꯃꯒ ꯍꯥꯏꯕ ꯇꯥꯔꯦ, ꯀꯨꯀꯤꯅ ꯅꯣꯡꯃꯩ ꯀꯥꯞꯄ, ꯑꯗꯒꯤꯗꯤ ꯑꯩꯈꯣꯏ ARꯁꯤꯡꯒ ꯆꯠꯃꯤꯟꯅꯕ ꯁꯨꯝꯕꯩ ꯊꯧꯑꯣꯡꯁꯦ ꯃꯌꯥꯝ ꯑꯃ ꯂꯩ꯫ ꯆꯞ ꯃꯥꯟꯅꯅ ꯏꯀ꯭ꯋꯦꯂꯤ ꯇꯧ ꯇꯥꯔꯒꯗꯤ ꯑꯩꯈꯣꯏ ꯄꯣꯖꯤꯇꯤꯚ ꯀꯩꯅꯣ ꯑꯗꯨꯝ ꯄꯨꯔꯛꯄ ꯉꯝꯒꯅꯤ ꯍꯥꯏꯕ ꯄꯣꯠꯁꯨ ꯑꯗꯨꯝ ꯂꯩꯕꯅꯦ꯫ ꯑꯗꯨꯗ ꯑꯩꯅ ꯀꯩꯅꯣꯝꯇꯪ ꯂꯧꯈꯠꯆꯅꯤꯡꯕꯁꯦ, ꯑꯩꯈꯣꯏꯒꯤ ꯁꯦꯅꯥꯄꯇꯤ ꯗꯤꯁꯇ꯭ꯔꯤꯛ ꯁ꯭ꯇꯨꯗꯦꯟ ꯑꯦꯁꯣꯁꯤꯌꯦꯁꯟꯅ ꯅꯥꯒꯥ ꯇꯥꯕ ꯂꯝꯁꯤꯡꯗ ꯑꯁꯥꯝ ꯔꯥꯏꯐꯜꯅ ꯑꯩꯈꯣꯏꯒꯤ ꯈꯨꯠꯂꯥꯏ ꯄꯥꯏꯕꯁꯤꯡꯁꯦ, ꯀꯩꯅꯣꯒꯤ ꯂꯨꯆꯤꯡꯕꯁꯤꯡ ꯄꯨꯔꯒ ꯆꯠꯂꯤ, ꯀꯔꯤꯒꯤꯗꯃꯛꯇ ꯃꯣꯏꯅ ꯉꯥꯛ ꯁꯦꯜꯂ ꯆꯠꯂꯤ, ꯑꯊꯨꯕ ꯃꯇꯝꯗ ꯁꯦꯡꯗꯣꯔꯛꯑꯣ ꯍꯥꯏꯕꯒꯤ ꯗꯤꯃꯥꯟ ꯑꯃꯁꯨ ꯀꯟꯅ ꯇꯧꯔꯤ꯫ ꯍꯧꯖꯤꯛ ꯍꯧꯖꯤꯛ ꯃꯔꯛꯁꯤ ꯒꯕꯔꯅꯔꯅ ꯑꯜꯇꯤꯃꯦꯇꯝ ꯅꯨꯃꯤꯠ 7ꯅꯤ ꯊꯥꯔꯀꯥꯟꯗ ꯈꯨꯠꯂꯥꯏ ꯀꯩꯀꯥ ꯄꯨꯈꯠꯂꯛꯑꯣꯅ ꯀꯟꯅ ꯍꯥꯏꯕ ꯃꯇꯝꯅꯤ ꯍꯥꯏꯕ ꯇꯥꯔꯦ꯫ ꯁ꯭ꯋꯥꯏ ꯋꯥꯏꯁꯤꯗ ꯃꯁꯤꯒꯤ ꯃꯤꯠꯌꯦꯡ ꯑꯁꯤꯅ ꯑꯃꯨꯛ ꯀꯔꯝ ꯍꯥꯏꯅ ꯌꯥꯍꯜꯂꯤꯅꯣ ꯍꯥꯏꯕ ꯄꯣꯠ ꯑꯃꯈꯛ, ꯍꯥꯟꯅ ꯂꯩꯕ ꯑꯦꯄ꯭ꯔꯤꯍꯦꯟꯁꯟꯗꯣ ꯑꯃꯁꯨ ꯔꯤꯌꯦꯂꯤꯇꯤꯗ ꯂꯥꯛꯀꯗꯕ ꯄꯣꯠ ꯑꯃꯈꯛ ꯑꯗꯨꯝ ꯂꯥꯛꯄꯒꯤ ꯆꯌꯦꯠꯅꯕ ꯑꯃꯁꯨ ꯂꯩ꯫ ꯀꯃꯥꯏꯅ ꯊꯝꯕꯤꯅꯤꯡꯉꯤ ꯁꯦ? ꯇꯦꯟꯇꯛꯅ ꯊꯝꯕꯤꯌꯨ꯫ ꯑꯗꯨ ꯉꯁꯤ ꯈꯕꯔꯗ ꯌꯥꯎꯔꯤꯗꯨꯅꯤ, ꯁꯉꯥꯏ ꯑꯦꯛꯁꯄ꯭ꯔꯦꯁꯇ ꯃꯗꯨ ꯁꯤꯖꯤꯟꯅꯔꯤꯕ ꯋꯥꯍꯩꯁꯤ ꯍꯣꯞ ꯅꯣꯕꯤꯡ ꯍꯥꯏ꯫ ꯍꯣꯞ ꯅꯣꯕꯤꯡꯁꯦ ꯑꯩꯁꯨ ꯀꯔꯤ ꯍꯥꯏꯅꯣ ꯑꯥꯔꯊꯁꯨ ꯈꯪꯗꯦ꯫ ꯍꯣꯞ ꯅꯣꯕꯤꯡ ꯍꯥꯏꯁꯤ ꯃꯈꯣꯏ ꯃꯁꯦꯟ, ꯍꯥꯏꯗꯤ ꯆꯥꯟꯅ ꯆꯤꯟꯅꯅ ꯂꯩꯃꯤꯟꯅꯕ, ꯂꯣꯏꯅꯕꯁꯤꯕꯨ ꯍꯣꯞ ꯅꯣꯕꯤꯡ ꯍꯥꯏꯅ ꯍꯥꯏ꯫ ꯉꯁꯤ ꯀꯨꯀꯤꯒꯤ ꯂꯩꯔꯤꯕ ꯃꯤꯂꯤꯇꯦꯟꯁꯤꯡꯗꯨꯒ ꯑꯁꯥꯝ ꯔꯥꯏꯐꯜꯒ ꯆꯥꯟꯅ ꯆꯤꯟꯅꯅ ꯂꯩꯃꯤꯟꯅꯕꯗꯣ, ꯑꯗꯨ ꯍꯦꯛ ꯎꯕ ꯃꯇꯝꯗꯗꯤ ꯃꯣꯏꯁꯦ ꯑꯃꯠꯇ ꯑꯣꯏꯕ ꯑꯣꯏꯅ ꯎꯔꯦ, ꯅꯠꯇ꯭ꯔꯥ? ꯃꯣꯏꯁꯦ ꯑꯩꯈꯣꯏꯅ ꯄꯥꯝꯕꯗꯤ ꯅ꯭ꯌꯨꯇ꯭ꯔꯦꯜ ꯑꯣꯏꯍꯟꯅꯤꯡꯉꯦ ꯍꯥꯏꯔꯤꯕ꯫ ꯑꯁꯥꯝ ꯔꯥꯏꯐꯜꯒꯁꯨ, ꯀꯔꯤ, ꯀꯨꯀꯤꯒꯁꯨ ꯅꯛꯅꯕꯤꯅꯨ, ꯃꯩꯇꯩꯒꯁꯨ ꯅꯛꯅꯕꯤꯅꯨ, ꯅꯈꯣꯏꯗꯤ ꯅ꯭ꯌꯨꯇ꯭ꯔꯦꯜ ꯑꯣꯏꯅ ꯋꯥꯛ ꯇꯧꯕꯤꯌꯣ ꯍꯥꯏꯔꯤꯕ꯫ ꯑꯗꯣ ꯅ꯭ꯌꯨꯇ꯭ꯔꯦꯜ ꯑꯣꯏꯅ ꯋꯥꯛ ꯇꯧꯕ ꯃꯇꯝꯁꯤꯗ ꯍꯧꯖꯤꯛꯀꯤ ꯈꯨꯠꯂꯥꯏ ꯁꯔꯦꯟꯗꯔ ꯇꯧꯕꯁꯤꯗ ꯅꯠꯇꯕ ꯑꯩꯅ ꯄꯥꯝꯕꯗ ꯑꯦꯄ꯭ꯔꯣꯆ ꯑꯃꯁꯨ ꯂꯩ꯫ ꯁꯄꯣꯁ ꯍꯧꯖꯤꯛꯀꯤ, ꯁꯄꯣꯁ ꯁꯤꯒꯤ ꯃꯇꯝꯁꯦ ꯍꯦꯟꯈ꯭ꯔꯦꯅ ꯈꯜꯂꯁꯦ, ꯅꯨꯃꯤꯠ 7ꯅꯤꯁꯦ ꯍꯦꯟꯈ꯭ꯔ ꯃꯇꯨꯡꯗ ꯑꯣꯄꯔꯦꯁꯟ ꯇꯧꯕ ꯃꯇꯝꯗ ꯃꯅꯤꯄꯨꯔ ꯄꯥꯛ ꯆꯥꯎꯅ ꯇꯧꯕꯤꯅꯨ ꯍꯥꯏꯔꯤꯕ꯫ ꯂꯝ ꯃꯇꯦꯛ ꯃꯇꯦꯛ ꯈꯥꯏꯔꯒ ꯆꯤꯡꯒꯤ ꯂꯝꯗꯁꯨ ꯁꯤ ꯑꯦꯔꯤꯌꯥꯁꯤꯃ ꯑꯩꯈꯣꯏ ꯈꯨꯠꯂꯥꯏ ꯂꯩꯍꯜꯂꯒꯨꯝꯁꯤ, ꯁꯦꯅꯤꯇꯥꯏꯖ ꯇꯧꯔꯁꯤ, ꯃꯩꯇꯩꯒꯤ ꯂꯝ ꯇꯝꯄꯥꯛꯀꯤꯁꯨ ꯁꯤꯁꯨ ꯑꯩꯈꯣꯏ ꯁꯦꯅꯤꯇꯥꯏꯖ ꯇꯧꯔꯁꯤ ꯍꯥꯏꯗꯅ ꯃꯊꯪ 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 ꯑꯗꯨꯃꯥꯏꯅ ꯇꯧꯅ ꯆꯠꯈꯠꯄꯤꯔꯒ, ꯑꯗꯨꯃꯥꯏꯅ ꯇꯧꯅ ꯍꯣꯜ ꯄꯦꯔꯤꯐꯔꯤꯗ ꯂꯩꯔꯤꯕ ꯈꯣꯠꯂꯤꯕ ꯃꯌꯥꯝꯁꯤꯡꯁꯦ ꯁꯦꯅꯤꯇꯥꯏꯖ ꯇꯧꯅꯕ ꯇꯧꯕꯤꯌꯨ ꯍꯥꯏꯔꯤꯕ꯫ ꯑꯗꯨꯗꯁꯨ ꯑꯩꯈꯣꯏꯅ ꯑꯃꯨꯛ ꯆꯤꯡꯅꯕ ꯑꯃ ꯂꯩꯔꯤꯕꯅ, ꯆꯤꯡꯒꯤꯗꯤ ꯃꯥꯒꯤ ꯂꯩꯔꯤꯕ ꯇꯦꯔꯦꯟ, ꯐꯣꯔꯦꯁ ꯂꯩꯔꯤꯕ, ꯖꯪꯒꯜ ꯈꯪꯗꯦ, ꯆꯤꯡ ꯃꯥꯟ ꯇꯨꯔꯦꯜ ꯂꯩꯕꯅꯤꯅ, ꯃꯁꯤꯅ ꯑꯣꯄꯔꯦꯁꯟ ꯇꯧꯕꯗ, ꯈꯨꯠꯂꯥꯏ ꯂꯧꯈꯠꯄꯗ ꯑꯗꯨꯝ ꯃꯁꯤ ꯌꯥꯝ ꯋꯥꯅꯤ ꯍꯥꯏꯔꯤꯕ ꯁꯦꯀ꯭ꯌꯨꯔꯤꯇꯤ ꯐꯣꯔꯁ꯫ ꯐꯣꯔꯁ ꯈꯛꯇꯅ ꯌꯥꯔꯣꯏ꯫ ꯑꯗꯨꯅ ꯆꯤꯡꯒꯤꯁꯨ ꯑꯩꯈꯣꯏꯅ ꯋꯥꯔꯤ ꯁꯥꯔꯒ ꯌꯥꯅꯕ, ꯅꯨꯡꯁꯤꯅꯕ ꯃꯑꯣꯡ ꯑꯃꯗ ꯁ꯭ꯇꯦꯞ ꯕꯥꯏ ꯁ꯭ꯇꯦꯞꯇꯣ ꯑꯗꯨ ꯇꯧꯔꯒ ꯇꯧꯍꯟꯅꯤꯡꯉꯤ꯫ ꯏꯚꯟ ꯑꯩꯅ ꯉꯔꯥꯡ ꯏꯕ ꯑꯥꯔꯇꯤꯀꯜꯗꯨꯗ ꯍꯥꯏꯔꯤꯗꯨ, ꯒꯕꯔꯅꯔꯁꯨ ꯊꯕꯛ ꯇꯧꯕ ꯃꯇꯝꯗ ꯃꯥꯒꯤ ꯕ꯭ꯂꯨ ꯄ꯭ꯔꯤꯟ ꯑꯃ ꯁꯦꯝꯃꯨ ꯍꯥꯏꯔꯤꯕ꯫ ꯕ꯭ꯂꯨ ꯄ꯭ꯔꯤꯟꯁꯦ ꯃꯥꯅꯗꯤ ꯂꯣꯏꯅ ꯉꯝꯕ ꯅꯠꯇꯕꯅꯤꯅ, ꯚꯥꯔꯠ ꯁꯔꯀꯥꯔꯗꯤ ꯕ꯭ꯂꯨ ꯄ꯭ꯔꯤꯟꯗꯨꯒꯤ ꯑꯦꯄ꯭ꯔꯨꯚꯦꯜ ꯑꯃ ꯍꯥꯟꯅ ꯂꯧꯊꯣꯛꯑꯣ, ꯇꯥꯏꯝ ꯐ꯭ꯔꯦꯝ ꯑꯃ ꯁꯦꯝꯃꯣ꯫ ꯇꯥꯔꯤꯛ ꯉꯁꯤ 24ꯅꯤ, ꯇꯥꯔꯤꯛ 30 ꯐꯥꯎꯗ ꯁꯤ ꯇꯧꯕ, 30ꯒꯤ ꯃꯇꯨꯡꯗꯅ ꯁꯤ ꯇꯧꯕ ꯍꯥꯏꯗꯅ ꯉꯁꯥꯏꯒꯤ ꯇꯥꯔꯒꯦꯇꯦꯠ ꯑꯣꯏꯕ ꯑꯗꯨꯒꯨꯝꯕꯒꯤ ꯉꯔꯥꯡ ꯑꯇꯩ ꯑꯇꯩ ꯀꯩꯅꯣꯀꯗꯨꯗꯤ ꯑꯩꯈꯣꯏ ꯄꯥꯝꯗꯦ ꯍꯥꯏꯔꯤꯕ꯫ ꯂꯩꯔꯤꯕ ꯕꯔꯅꯤꯡ ꯑꯣꯏꯔꯤꯕ ꯏꯁꯨꯁꯤꯗ ꯐꯣꯀꯁ ꯇꯧꯔꯒ ꯇꯥꯏꯝ ꯐ꯭ꯔꯦꯝ ꯑꯃ ꯁꯦꯝꯃꯒ ꯑꯩꯈꯣꯏ ꯊꯕꯛꯁꯦ ꯇꯧꯍꯟꯅꯤꯡꯉꯦ ꯍꯥꯏꯔꯤꯕ꯫ ꯑꯣꯀꯦ, ꯑꯣꯖꯥ꯫ ꯑꯗꯨꯅ ꯑꯩꯅ ꯍꯥꯏꯅꯤꯡꯕꯗꯤ ꯑꯔꯣꯏꯕꯗ ꯑꯃꯨꯛꯀ ꯍꯦꯟꯅ ꯁꯤꯖ ꯐꯥꯌꯔꯒꯤ ꯀꯩꯅꯣꯁꯦ, ꯄꯣꯁꯤꯕꯤꯂꯤꯇꯤꯗꯨꯁꯨ ꯑꯦꯛꯁꯄ꯭ꯂꯣꯔ ꯇꯧꯕꯅ ꯐꯩ ꯍꯥꯏꯅ ꯑꯗꯨꯃꯥꯏꯅ ꯇꯧꯅ ꯊꯝꯖꯒꯦ꯫ ꯑꯣꯀꯦ, ꯑꯣꯖꯥ, ꯌꯥꯝ ꯅꯨꯡꯉꯥꯏꯖꯩ꯫ ꯑꯩꯈꯣꯏꯒꯤ ꯄꯣꯂꯤꯇꯤꯀꯦꯜ ꯁ꯭ꯇ꯭ꯔꯛꯆꯔꯗ ꯑꯩꯈꯣꯏꯒꯤ ꯈꯨꯗꯝ ꯑꯣꯏꯅ ꯍꯥꯏꯔꯒ ꯁꯦꯟꯇ꯭ꯔꯦꯜ ꯐꯣꯔꯁ, ꯑꯩꯈꯣꯏꯒꯤ ꯑꯁꯥꯝ ꯔꯥꯏꯐꯜꯅ ꯌꯥꯎꯁꯤꯟꯕ ꯄ꯭ꯔꯖꯥꯒ ꯌꯥꯝ ꯍꯦꯟꯅ ꯅꯛꯁꯤꯟꯅꯕ, ꯅ꯭ꯌꯨꯇ꯭ꯔꯦꯂꯤꯇꯤ ꯑꯣꯏꯕꯒꯤ ꯃꯁꯛ ꯑꯃ ꯎꯠꯄ ꯉꯝꯗꯕꯁꯤꯅꯁꯨ ꯃꯌꯥꯝꯗ ꯑꯗꯨꯝ ꯑꯦꯄ꯭ꯔꯤꯍꯦꯟꯁꯟ ꯑꯃꯈꯛ ꯂꯩꯕꯒꯤ ꯆꯤꯡꯅꯕꯒꯤ ꯄꯣꯠꯇꯨ ꯑꯗꯨꯝ ꯂꯩ꯫ ꯍꯧꯖꯤꯛ ꯍꯧꯖꯤꯛ ꯁꯨꯝꯅꯤ ꯅꯨꯃꯤꯠ 7 ꯗꯦꯖꯀꯤ ꯑꯜꯇꯤꯃꯦꯇꯝ ꯄꯤꯔꯤꯉꯩ ꯃꯅꯨꯡꯁꯤꯗꯕꯨ ꯁꯨꯃꯥꯏꯅ ꯇꯧꯔꯛꯄ ꯍꯥꯏꯕꯁꯤꯗꯤ ꯑꯗꯨꯝ ꯆꯤꯡꯗꯅ ꯑꯃ ꯇꯝꯗꯅ ꯍꯥꯏꯕꯒꯤ ꯄꯣꯠꯇꯨ ꯑꯩꯈꯣꯏ ꯁꯤꯗ ꯆꯤꯡꯅꯕꯒꯤ ꯄꯣꯠꯇꯨꯁꯨ ꯑꯗꯨꯝ ꯂꯥꯛꯄꯒꯤ ꯃꯇꯥꯡꯁꯦ ꯑꯗꯨꯝ ꯃꯃꯤꯁꯦ ꯑꯗꯨꯝ ꯇꯥꯍꯜꯂꯦ ꯍꯥꯏꯇꯥꯔꯦ꯫ ꯑꯩ ꯑꯣꯖꯥ ꯀꯩꯅꯣꯗ ꯑꯃꯨꯛ ꯂꯥꯛꯆꯒꯦ, ꯑꯣꯖꯥ ꯅꯕꯀꯤꯁꯣꯔꯗ ꯂꯥꯛꯆꯒꯦ꯫ ꯑꯣꯖꯥ, ꯍꯧꯖꯤꯛꯁꯦ ꯑꯩꯈꯣꯏꯒꯤ ꯀꯩꯅꯣꯁꯤ, ꯁꯦꯟꯇꯔꯅ ꯑꯣꯖꯥ ꯑꯩꯈꯣꯏꯒꯤ ꯆꯤꯐ ꯃꯤꯅꯤꯁꯇꯔ ꯑꯅꯧꯕ ꯍꯥꯞꯄꯒꯤ ꯋꯥ ꯇꯥꯅꯕ ꯃꯤꯇꯤꯡ ꯇꯧꯊꯣꯛ ꯇꯧꯁꯤꯟ ꯇꯧꯕꯁꯦ ꯃꯇꯝ ꯈꯔ ꯂꯦꯞꯈꯣ, ꯇꯧꯈꯤꯅꯨ ꯍꯥꯏꯔꯛꯄꯗꯒꯤ ꯍꯧꯖꯤꯛ ꯂꯦꯞꯄꯩ ꯄꯣꯠꯁꯦ ꯂꯩꯔꯦ꯫ ꯑꯗꯨꯒ ꯑꯦꯁꯦꯝꯕ꯭ꯂꯤꯁꯤꯗꯤ ꯍꯧꯖꯤꯛ ꯑꯩꯈꯣꯏꯅ ꯑꯩꯈꯣꯏꯒꯤ ꯔꯤꯚꯥꯏꯚ ꯇꯧꯕ ꯌꯥꯕꯒꯤ ꯑꯩꯈꯣꯏ ꯃꯣꯏꯅ ꯂꯤꯃꯤꯠ ꯑꯃꯗꯤ ꯊꯝꯃꯤ ꯍꯥꯏꯇꯥꯔꯦ, ꯑꯩꯈꯣꯏꯒꯤ ꯁꯁꯄꯦꯟꯗꯦꯠ ꯑꯦꯅꯤꯃꯦꯁꯟꯗ ꯊꯝꯃꯀꯥꯟꯗ꯫ ꯑꯣꯖꯥ, ꯂꯥꯛꯆꯅꯤꯡꯕꯁꯨ ꯁꯦꯔꯤꯌꯁ ꯑꯣꯏꯕ ꯏꯚꯦꯟ ꯃꯌꯥꯝ ꯑꯃ ꯉꯁꯥꯏꯗꯩ ꯅꯩꯅꯔꯛꯑꯦ꯫ ꯑꯩꯈꯣꯏꯒꯤ ꯃꯣꯏꯅ ꯇꯧꯒꯦꯅ ꯊꯑꯣꯏꯅ ꯇꯧꯕ ꯁꯤ ꯃꯌꯥꯝꯅ ꯑꯩꯈꯣꯏꯅ ꯇꯧꯊꯣꯔꯤꯕ ꯊꯕꯛꯁꯤꯅ ꯍꯥꯏꯕ ꯇꯥꯔꯦ, ꯃꯌꯥꯝ ꯎꯔꯦ꯫ ꯄ꯭ꯔꯤ ꯄ꯭ꯂꯥꯟ ꯇꯧꯔꯒ ꯀꯔꯤꯒꯨꯝꯕ ꯇꯥꯔꯒꯦꯠ ꯑꯃ ꯐꯪꯅꯕ ꯀꯩꯅꯣꯝꯈꯛꯀꯤ ꯁꯤꯗ ꯇꯧꯔꯛꯄꯒꯤ ꯃꯅꯨꯡ, ꯕꯤꯍꯥꯏꯟꯗ ꯁꯤꯗ ꯂꯩꯔꯤꯕ ꯍꯦꯟ ꯑꯩꯈꯣꯏꯅ ꯎꯕ ꯐꯪꯗꯕ ꯁꯤꯃꯗꯤ ꯑꯗꯨꯝ ꯃꯌꯥꯝꯅ ꯍꯥꯏꯅꯔꯒ ꯄꯣꯠꯁꯦ ꯂꯥꯛꯑꯦ꯫ ꯇꯧꯅꯤꯡꯕ ꯃꯇꯝꯗ, ꯑꯣꯏꯊꯣꯛꯍꯟꯅꯤꯡꯕ ꯃꯇꯝꯗ ꯍꯦꯛꯇ ꯑꯣꯏꯊꯣꯛꯍꯟꯕ ꯌꯥꯕ ꯁꯤꯒꯤ ꯄꯣꯠꯁꯤꯃꯗꯤ ꯑꯗꯨꯝ ꯂꯩꯔꯦ꯫ ꯑꯗꯨꯅ ꯍꯧꯖꯤꯛ ꯐꯥꯎꯕꯁꯦ ꯀꯅꯥꯝꯇ CMꯒꯤꯁꯦ ꯀ꯭ꯂꯦꯝ ꯇꯧꯔꯗ꯭ꯔꯦ, ꯇꯧꯅꯕ ꯍꯥꯏꯔꯛꯄꯗꯁꯨ ꯑꯥꯗꯒꯤ ꯀꯩꯅꯣ ꯇꯧꯅꯕ ꯍꯥꯏꯅ ꯇꯥꯟꯅꯅꯕ ꯇꯧꯔꯛꯄ ꯃꯇꯝ, ꯃꯇꯝ ꯈꯔ ꯃꯁꯤ ꯂꯦꯞꯈ꯭ꯔꯦ ꯍꯥꯏꯕ ꯄꯣꯠꯁꯦ ꯂꯥꯛꯑꯦ꯫ ꯑꯗꯨꯅ ꯑꯦꯁꯦꯝꯕ꯭ꯂꯤ ꯁꯁꯄꯦꯟ ꯇꯧꯕꯒꯤ ꯑꯩꯈꯣꯏꯒꯤ ꯑꯗꯨꯝ ꯄꯣꯁꯤꯕꯤꯂꯤꯇꯤꯁꯦ ꯀꯌꯥꯝ ꯁꯥꯡꯅ, ꯀꯌꯥꯝ ꯋꯥꯡꯅ ꯀꯩꯅꯣ ꯇꯧꯋꯦꯅ ꯈꯟꯕꯤ, ꯀꯃꯥꯏꯅ ꯊꯝꯕꯤꯅꯤꯡꯉꯤ? ꯍꯧꯖꯤꯛꯀꯤ ꯑꯣꯖꯥ ꯙꯅꯕꯤꯔꯅꯁꯨ ꯇꯥꯛꯄꯤꯈ꯭ꯔꯦ, PRꯁꯦ ꯈꯔ ꯁꯥꯡ ꯂꯩꯒꯗꯧ ꯃꯥꯜꯂꯤꯅ꯫ ꯑꯩꯁꯨ ꯑꯣꯖꯥꯒꯤ ꯀꯩꯅꯣꯁꯦ ꯑꯗꯨꯝ ꯃꯣꯠ ꯑꯗꯨꯝ ꯃꯥꯟꯅꯩ꯫ ꯑꯗ ꯑꯩꯈꯣꯏꯅ ꯍꯧꯖꯤꯛꯀꯤ ꯀꯩꯅꯣꯁꯤꯗ ꯄꯣꯄꯨꯂꯔ ꯒꯚꯔꯟꯃꯦꯟ ꯑꯃ, ꯑꯅꯧꯕ ꯆꯤꯐ ꯃꯤꯅꯤꯁꯇꯔ ꯑꯃ ꯍꯥꯞꯄ, ꯑꯗꯨꯒꯤ ꯑꯗꯥꯒꯤ ꯍꯥꯏꯅ ꯃꯔꯛ ꯃꯔꯛꯇ ꯄꯟꯕꯁꯦ, ꯑꯩꯗꯤ ꯃꯁꯤꯒꯤ ꯃꯇꯝꯁꯤ ꯍꯦꯟꯈ꯭ꯔꯦꯅ ꯈꯜꯂꯤ꯫ ꯌꯥꯔꯒꯗꯤ ꯑꯅꯧꯕ ꯁꯔꯀꯥꯔ ꯑꯃ ꯁꯦꯝꯕꯒꯤ ꯋꯥꯁꯦ ꯊꯥ 5-6ꯇꯪꯗꯤ ꯑꯩꯈꯣꯏ ꯇꯨꯃꯤꯟꯅ ꯂꯩꯈꯤꯁꯦ ꯍꯥꯏꯔꯤꯕ꯫ ꯍꯥꯏꯗꯤ ꯑꯅꯧꯕ ꯁꯔꯀꯥꯔ ꯑꯃ ꯂꯥꯛꯑꯒ ꯍꯧꯖꯤꯛꯀꯤ ꯁꯤꯆꯨꯋꯦꯁꯟꯁꯤ ꯃꯣꯏ ꯍꯦꯟꯗꯜ ꯇꯧꯕ ꯉꯝꯒꯗ꯭ꯔꯥ ꯉꯝꯃꯣꯏꯗ꯭ꯔꯥ ꯑꯩꯁꯨ ꯗꯥꯎꯠꯐꯨꯜꯅꯦ ꯍꯥꯏꯔꯤꯕ꯫ BJPꯒꯤ ꯂꯤꯗꯔ ꯑꯃ ꯑꯇꯣꯞꯄ ꯑꯃ, ꯕꯤꯔꯦꯟ ꯅꯠꯇꯕ ꯑꯃ ꯍꯥꯞꯄꯦꯅ ꯈꯜꯂꯁꯦꯕ꯫ ꯑꯗꯨ ꯃꯥ ꯁꯦꯟꯇꯔꯒꯤ ꯑꯦꯒꯦꯟꯁꯇ ꯅꯠꯇ꯭ꯔꯒ ꯁꯦꯟꯇꯔꯅ ꯅꯠꯇꯕ ꯃꯁꯥꯒꯤ ꯏꯟꯗꯤꯄꯦꯟꯗꯦꯟ ꯑꯣꯏꯅ ꯉꯁꯥꯏ ꯑꯩꯈꯣꯏ ꯍꯦꯝꯆꯟꯗ꯭ꯔꯅ ꯍꯥꯏꯕ ꯑꯗꯨꯃꯥꯏꯅ ꯃꯊꯧꯅꯥ ꯂꯩꯅ ꯊꯕꯛ ꯇꯧꯔꯛꯀꯗꯧꯕ ꯑꯗꯨꯒꯨꯝꯕ MLA, chief minister ꯑꯣꯏꯕ ꯌꯥꯕ ꯂꯩꯕ꯭ꯔꯥ ꯍꯥꯏꯕ? ꯂꯩꯔꯝꯕꯁꯨ ꯌꯥꯏꯀꯣ, ꯂꯩꯇꯦ ꯍꯥꯏꯕ ꯅꯠꯇꯦ꯫ ꯃꯗꯨꯒꯤ ꯋꯥꯗꯣ ꯑꯩꯈꯣꯏ ꯀꯥꯎꯊꯣꯛꯑꯁꯦ ꯊꯥ 6ꯃꯨꯛꯇꯪꯗꯤ꯫ ꯑꯩꯈꯣꯏꯅ ꯍꯦꯟꯅ ꯐꯣꯀꯁ ꯇꯧꯒꯗꯧꯔꯤꯗꯤ PR ꯂꯩꯕ ꯃꯇꯝꯁꯤꯗ ꯄꯥꯏꯈꯠꯂꯛꯂꯤꯕ ꯊꯕꯛꯁꯤꯅ ꯃꯅꯤꯄꯨꯔꯗ ꯑꯃꯨꯛ ꯍꯟꯅ, ꯀꯔꯤ ꯍꯥꯏꯅꯤ, ꯍꯥꯏꯗꯤ ꯄꯤꯁ ꯑꯦꯟ ꯅꯣꯔꯃꯦꯜꯁꯤꯁꯦ ꯍꯜꯂꯛꯄ ꯉꯝꯕ꯭ꯔꯥ ꯍꯥꯏꯕ ꯑꯗꯣꯝꯗ ꯑꯣꯏꯅ ꯐꯣꯀꯁ ꯇꯧꯁꯦ ꯍꯥꯏꯔꯤꯕ꯫ MLAꯁꯤꯡ ꯃꯌꯥꯝ ꯃꯤꯇꯤꯡ ꯇꯧꯕ ꯈꯣꯠꯄ, ꯆꯤꯐ ꯃꯤꯅꯤꯁꯇꯔꯒ ꯁꯔꯀꯥꯔ ꯁꯦꯝꯕ ꯑꯗꯨ ꯋꯥꯁꯤꯗꯤ ꯑꯩꯗꯤ ꯀꯥꯎꯊꯣꯛꯄꯤꯔꯣ ꯍꯥꯏꯅ ꯑꯗꯨꯃꯥꯏꯅ ꯇꯧꯅ ꯃꯌꯥꯝꯗꯁꯨ ꯍꯥꯏꯅꯤꯡꯉꯤ꯫ ꯑꯗ how to get the best out of the PR, PRꯒꯤ ꯃꯁꯝ ꯃꯅꯨꯡꯁꯤꯗꯒꯤ ꯈ꯭ꯋꯥꯏꯗꯒꯤ ꯂꯩꯕꯥꯛꯀꯤ ꯑꯣꯏꯕ ꯐꯕ ꯊꯕꯛꯁꯦ ꯇꯧꯍꯟꯒꯗꯒꯦ ꯍꯥꯏꯕꯁꯤ ꯑꯩ ꯁꯣꯝꯗ ꯑꯣꯏꯅ ꯐꯣꯀꯁ ꯇꯧꯁꯤ꯫ ꯂꯩꯔꯤꯕ PR ꯄꯨꯔꯤꯕ ꯒꯣꯚꯔꯅꯔ ꯈꯪꯗꯦ, ꯆꯤꯐ ꯁꯦꯀ꯭ꯔꯦꯇꯔꯤ ꯈꯪꯗꯦ, ꯑꯦꯗꯚꯥꯏꯖꯔ ꯈꯪꯗꯦ, DGP ꯈꯪꯗꯦ, ꯃꯈꯣꯏꯗ ꯑꯩꯈꯣꯏꯅ ꯍꯤꯃꯥꯏ ꯆꯨꯝꯕꯗꯧꯅ ꯁꯤꯁꯤ ꯇꯧꯔꯒꯗꯤ ꯐꯅꯤ ꯍꯥꯏꯗꯅ ꯑꯩꯈꯣꯏꯒꯤ ꯑꯈꯪ ꯑꯍꯩꯁꯤꯡꯅ ꯃꯁꯤ ꯑꯦꯗꯚꯥꯏꯁ ꯇꯧꯍꯟꯅꯤꯡꯉꯦ ꯍꯥꯏꯔꯤꯕ꯫ ꯑꯩꯈꯣꯏ ꯂꯩꯕꯥꯛꯅ ꯄꯥꯝꯕ ꯄꯥꯝꯗꯕꯁꯤ ꯀꯩꯅꯣ ꯍꯥꯏꯗ ꯑꯩꯈꯣꯏꯒꯤꯁꯨ ꯚꯣꯏꯁ ꯑꯃ ꯃꯁꯤ ꯐꯣꯡꯗꯣꯛꯐꯝ ꯊꯣꯛꯏ꯫ ꯑꯗꯩ ꯑꯇꯣꯞꯄ ꯄꯣꯏꯟ ꯑꯃ, ꯑꯩꯈꯣꯏ ꯅꯦꯔꯦꯇꯤꯞꯁꯦ ꯑꯩꯈꯣꯏ ꯃꯦꯗꯤꯌꯥꯁꯤꯁꯨ ꯌꯥꯝ ꯃꯔꯨ ꯑꯣꯏ ꯍꯥꯏꯔꯤꯕ꯫ ꯑꯗ ꯑꯩꯈꯣꯏ ꯑꯌꯥꯝꯕꯅ ꯍꯦꯛ ꯍꯥꯏꯕ ꯃꯇꯝꯗ ꯀꯨꯀꯤꯒ ꯃꯩꯇꯩꯒ ꯀꯟꯐ꯭ꯂꯤꯛ ꯀꯔꯥ ꯍꯥꯏ꯫ ꯊꯥꯡꯒꯩꯁꯦꯡꯕꯩꯗ ꯀꯨꯀꯤꯒ ꯃꯩꯇꯩꯒ ꯀꯟꯐ꯭ꯂꯤꯛ ꯑꯣꯏꯔꯤꯕ꯭ꯔꯥ ꯑꯣꯏꯗꯕ꯭ꯔꯥ? ꯃꯩꯇꯩꯁꯤꯡꯅ ꯀꯨꯀꯤ ꯃꯤꯆꯝ ꯄ꯭ꯔꯖꯥ ꯑꯃꯕꯨꯗꯤ ꯅꯨꯡꯁꯤꯗꯕ ꯀꯩꯁꯨ ꯂꯩꯇꯦ꯫ ꯀꯨꯀꯤꯒꯤ ꯃꯤꯆꯝ ꯄ꯭ꯔꯖꯥ ꯑꯃꯅ ꯃꯩꯇꯩꯕꯨ ꯅꯨꯡꯁꯤꯗꯕꯗꯤ ꯂꯩꯇꯦ꯫ ꯃꯁꯤꯗ ꯂꯥꯟꯁꯤ ꯍꯧꯔꯛꯈ꯭ꯔꯤꯕ ꯑꯁꯤꯒꯤ ꯍꯧꯔꯛꯐꯝꯁꯤꯗꯤ ꯍꯧꯈꯤꯕ ꯆꯤꯐ ꯃꯤꯅꯤꯁꯇꯔ ꯕꯤꯔꯦꯟꯒꯤ ꯂꯩꯔꯤꯕ ꯑꯦꯛꯁꯟ ꯃꯌꯥꯝ, ꯄꯣꯄꯤ ꯌꯥꯟꯊꯠꯂꯨꯕ, ꯈꯨꯜ 38 ꯗꯤꯔꯤꯀꯛꯅꯥꯏꯖ ꯇꯧꯔꯨꯕ, ꯑꯗꯒꯤ K ꯁꯣꯡꯖꯥꯡ ꯏꯚꯤꯛꯁꯟ ꯇꯧꯔꯨꯕ, ꯏꯜꯂꯤꯒꯦꯜ ꯏꯃꯤꯒ꯭ꯔꯦꯟ ꯑꯥꯏꯗꯦꯟꯇꯤꯐꯥꯏ ꯇꯧꯔꯨꯕ ꯃꯌꯥꯝꯁꯤꯗ ꯃꯥꯒꯤ ꯑꯦꯛꯁꯟꯁꯤꯗ ꯀꯨꯀꯤꯒꯤ ꯚꯦꯁꯇꯦꯠ ꯏꯟꯇꯔꯦꯁ ꯈꯔ ꯂꯩꯔꯤ ꯍꯥꯏꯔꯤꯕ, ꯃꯔꯨꯑꯣꯏꯅ ꯀꯨꯀꯤꯒꯤ ꯆꯤꯐꯁꯤꯡ, ꯀꯨꯀꯤꯒꯤ ꯅꯥꯔꯀꯣ ꯇꯦꯔꯣꯔꯤꯁ ꯇꯧꯔꯤꯕ, ꯗ꯭ꯔꯒ ꯇꯧꯔꯤꯕ, ꯀꯨꯀꯤꯒꯤ ꯃꯤꯂꯤꯇꯦꯟꯁꯤꯡ, ꯃꯈꯣꯏꯒ ꯅꯤꯡꯊꯧꯁꯤꯡ ꯃꯌꯥꯝꯁꯤꯡꯗꯨ ꯃꯥꯟꯅꯔꯒ ꯕꯤꯔꯦꯟꯒꯤ ꯑꯦꯒꯦꯟꯁꯇ ꯍꯧꯔꯛꯄ ꯂꯥꯟꯅꯤ ꯍꯥꯏꯔꯤꯕ꯫ It's not a war against Meitei. ꯃꯩꯇꯩꯒꯤꯗ ꯀꯩꯗꯧꯕꯩ ꯀꯨꯀꯤꯒꯤꯗ ꯒ꯭ꯔꯤꯚꯥꯟꯁ ꯀꯩꯁꯨ ꯂꯩꯇꯦ꯫ ꯃꯣꯏꯅ ꯒ꯭ꯔꯤꯚꯥꯟꯁ ꯂꯩꯔꯗꯤ ꯕꯤꯔꯦꯟꯒꯤ ꯁꯔꯀꯥꯔꯗꯅꯦ ꯍꯥꯏꯔꯤꯕ꯫ ꯑꯗꯨꯅ ꯕꯤꯔꯦꯟ ꯔꯤꯖꯥꯏꯟ ꯇꯧ ꯍꯥꯏꯅ ꯍꯥꯏꯔꯤꯕꯅꯦꯕ꯫ ꯍꯧꯖꯤꯛꯁꯨ ꯑꯩꯈꯣꯏ ꯑꯃꯨꯛ ꯌꯦꯡꯁꯦ ꯍꯥꯏꯔꯤꯕ, ꯁꯣꯂꯨꯁꯟꯒꯤ ꯂꯥꯛꯄ ꯃꯇꯝꯁꯤꯗ꯫ ꯁꯣꯂꯨꯁꯟ ꯂꯥꯛꯄ ꯃꯇꯝꯁꯤꯗ ꯉꯁꯥꯏꯒꯤ ꯋꯥꯔꯤ ꯁꯥꯕꯅꯦꯅ ꯑꯃ ꯍꯦꯛ ꯃꯔꯛ ꯃꯔꯛꯇ ꯈꯔ ꯈꯔ ꯇꯥꯏ꯫ ꯇꯧꯔꯤꯗꯨꯁꯨ ꯁꯦꯟꯇꯔꯒꯤꯅꯦꯅ ꯑꯦꯗꯚꯥꯏꯖꯔ ꯑꯣꯏ ꯍꯥꯏꯕ꯭ꯔꯥ, ꯅꯣꯔꯠ ꯏꯁꯀꯤ ꯑꯦꯗꯚꯥꯏꯖꯔ ꯑꯣꯏꯅ AK Mishra ꯍꯥꯏꯅ ꯑꯃ, AK ꯃꯤꯁ꯭ꯔꯥꯅ ꯀꯨꯀꯤꯒꯤ ꯁꯨ ꯇꯧꯔꯤꯕ ꯀꯥꯡꯕꯨ ꯑꯃꯨꯛ ꯀꯧꯏ, ꯀꯨꯀꯤ ꯖꯣ ꯀꯥꯎꯟꯁꯤꯜꯒꯤ ꯃꯤ ꯑꯃꯨꯛ ꯀꯧꯏ, ꯀꯔꯤ ꯀꯔꯤ ꯉꯥꯡꯅꯔꯤꯕꯅꯣ ꯈꯪꯗꯦ꯫ ꯑꯗꯨꯒ ꯅꯥꯀꯜ ꯑꯃꯈꯛꯇꯒꯤ ꯋꯥꯗꯪ ꯁꯨꯝ ꯇꯥꯕ꯫ ꯑꯩꯈꯣꯏ ꯃꯩꯇꯩꯒꯤ ꯑꯄꯥꯝꯕꯅ ꯀꯔꯤꯅꯣ ꯍꯥꯏꯕꯒꯤ ꯋꯥꯁꯤ ꯁꯨꯛꯇꯥ ꯇꯥꯕꯤꯗꯕ꯫ ꯑꯗꯨꯅ ꯑꯩꯈꯣꯏꯒꯤ ꯃꯩꯇꯩꯒꯤ ꯂꯩꯔꯤꯕ CSO ꯅꯠꯇ꯭ꯔꯒ MLA ꯅꯠꯇ꯭ꯔꯒ ꯂꯩꯔꯤꯕ ꯂꯦꯖꯤꯁꯂꯦꯆꯔ ꯂꯩꯔꯤꯕ ꯃꯌꯥꯝꯁꯤꯡꯁꯦ, ꯑꯁꯤꯅ ꯑꯩꯈꯣꯏꯒꯤ ꯑꯄꯥꯝꯕ ꯑꯅꯤꯡꯕꯁꯦ ꯃꯁꯤꯁꯨ ꯇꯥꯒꯗꯕꯅꯤ ꯍꯥꯏꯕꯁꯦ ꯁꯦꯟꯇ꯭ꯔꯦꯜ ꯒꯚꯔꯟꯃꯦꯟꯗ ꯉꯁꯤꯐꯥꯎ ꯀꯩꯗꯧꯕꯒꯤ ꯍꯥꯏꯗ꯭ꯔꯤꯕꯅꯣ ꯍꯥꯏꯔꯤꯕ? ꯑꯩꯈꯣꯏꯁꯦ ꯑꯄꯥꯝꯕ ꯑꯅꯤꯡꯕ ꯂꯩꯅꯤꯗꯅꯀꯣ꯫ ꯁꯦ ꯈꯨꯗꯝ ꯑꯣꯏꯅ ꯍꯥꯏꯔꯕꯗ ꯁꯦꯄꯔꯦꯠ ꯑꯦꯗꯃꯤꯅꯤꯁꯇ꯭ꯔꯦꯁꯟ ꯌꯥꯗꯦ ꯍꯥꯏꯕꯁꯤꯁꯨ ꯑꯩꯈꯣꯏ ꯐꯣꯡꯅ ꯍꯥꯏꯕ ꯇꯥꯕꯅꯦꯕ, ꯁꯦꯟꯇ꯭ꯔꯦꯜ ꯒꯚꯔꯟꯃꯦꯟꯗ ꯍꯥꯏꯕ ꯇꯥꯕꯅꯦ ꯍꯥꯏꯔꯤꯕ꯫ ꯃꯈꯣꯏ ꯍꯧꯖꯤꯛꯀꯤ ꯑꯣꯖꯥꯅꯁꯨ ꯉꯁꯥꯏ ꯍꯥꯏꯕꯤꯈ꯭ꯔꯦꯀꯣ, ꯀꯨꯀꯤꯁꯤꯡꯒꯤ ꯁ꯭ꯇ꯭ꯔꯦꯇꯦꯖꯤꯁꯦ, ꯀꯨꯀꯤ ꯖꯣꯁꯤꯡꯒꯤ ꯁ꯭ꯇ꯭ꯔꯦꯇꯦꯖꯤꯁꯤꯒ ꯑꯩꯈꯣꯏ ꯃꯩꯇꯩꯒꯤ ꯁ꯭ꯇ꯭ꯔꯦꯇꯦꯖꯤꯒ ꯌꯥꯝ ꯈꯦꯠꯅꯩ ꯍꯥꯏꯔꯤꯕ꯫ ꯃꯩꯇꯩꯗꯤ ꯌꯥꯝ ꯄꯪꯕꯗꯧꯅ ꯇꯧꯋꯦ ꯍꯥꯏꯔꯤꯕ, ꯑꯩꯈꯣꯏ ꯁꯨꯝ ꯌꯦꯡꯕꯗ꯫ ꯀꯨꯀꯤꯁꯤꯡꯁꯤꯅ, ꯍꯧꯖꯤꯛꯀꯤ ꯀꯨꯀꯤ ꯃꯤꯂꯤꯇꯦꯟꯁꯤꯡꯁꯤꯅ ꯑꯣꯜ ꯑꯦꯂꯣꯡ ꯃꯣꯏ ꯈꯨꯠꯂꯥꯏꯗꯤ ꯄꯥꯏꯗꯣꯔꯤꯅꯤ꯫ ꯑꯩꯈꯣꯏꯗꯤ ꯑꯦꯟꯇꯤ ꯏꯟꯗꯤꯌꯥ ꯅꯠꯇꯦ, ꯑꯩꯈꯣꯏ ꯚꯥꯔꯠ ꯁꯔꯀꯥꯔꯒꯤ ꯃꯊꯛꯇ ꯂꯥꯜꯍꯧꯕ ꯅꯠꯇꯦ, ꯑꯩꯈꯣꯏ ꯏꯟꯗꯤꯄꯦꯟꯗꯦꯟꯁ ꯇꯥꯟꯕ ꯅꯠꯇꯦ, ꯑꯩꯈꯣꯏꯗꯤ ꯏꯟꯗꯤꯌꯥꯒꯤ ꯃꯅꯨꯡꯗ ꯂꯩꯖꯒꯕꯅꯦꯅ ꯑꯐꯕ ꯁꯥꯔꯦ ꯍꯥꯏꯔꯤꯕ꯫ ꯑꯩꯈꯣꯏ ꯃꯩꯇꯩꯒꯤꯅ ꯀꯃꯥꯏꯅ ꯇꯧꯒꯦꯗ, ꯐꯕ꯭ꯔꯥ ꯐꯠꯇꯕ꯭ꯔꯥ ꯈꯪꯗꯦ, ꯃꯩꯇꯩꯒꯤꯗꯤ ꯃꯔꯝ ꯈꯔꯗꯒꯤ ꯏꯟꯗꯤꯄꯦꯟꯗꯦꯟꯁ ꯇꯥꯟꯕ ꯑꯩꯈꯣꯏꯒꯤ ꯏꯆꯤꯟ ꯏꯅꯥꯎꯁꯤꯡ ꯃꯌꯥꯝ ꯂꯩꯔꯦꯀꯣ꯫ ꯑꯗꯨꯅ ꯏꯟꯗꯤꯄꯦꯟꯗꯦꯟꯁ ꯇꯥꯜꯂꯤꯕ ꯃꯩꯇꯩꯒꯤ ꯏꯆꯤꯟ ꯏꯅꯥꯎꯁꯤꯡ ꯑꯣꯔꯒꯅꯥꯏꯖꯦꯁꯟꯁꯤꯒ ꯈꯨꯜ ꯉꯥꯛꯏꯕ ꯚꯤꯂꯦꯖ ꯚꯣꯂꯟꯇꯤꯌꯔꯁꯤꯡꯁꯤꯒ ꯑꯃꯠꯇ ꯑꯣꯏꯕ ꯃꯤꯠꯌꯦꯡꯗ ꯌꯦꯡꯉꯛꯄꯗ ꯚꯥꯔꯠ ꯁꯔꯀꯥꯔꯅ ꯑꯩꯈꯣꯏꯁꯦ ꯄꯨꯂꯞ ꯑꯣꯏꯅ ꯑꯩꯈꯣꯏꯁꯦ, ꯀꯔꯤ ꯍꯥꯏꯅꯤ, ꯌꯦꯛꯅꯕꯒꯤ ꯃꯑꯣꯡꯗ ꯎꯍꯜꯂꯦ꯫ ꯃꯁꯤ ꯑꯩꯈꯣꯏꯒꯤ ꯂꯥꯏꯕꯛ ꯊꯤꯕ ꯑꯃꯅꯤ ꯍꯥꯏꯔꯤꯕ꯫ ꯑꯩ ꯈꯨꯟ ꯉꯥꯛꯄꯁꯤꯗ ꯀꯔꯤ ꯍꯥꯏꯅꯤ, ꯑꯩꯈꯣꯏꯒꯤ ꯍꯥꯏꯔꯤꯕ ꯏꯟꯗꯤꯄꯦꯟꯗꯦꯟꯁ ꯇꯥꯜꯂꯤꯕ ꯏꯆꯤꯟ ꯏꯅꯥꯎꯁꯤꯡꯁꯤ ꯌꯥꯎꯔꯝꯒꯅꯤ ꯌꯥꯎꯔꯝꯃꯣꯏ ꯍꯥꯏꯕꯒꯤ ꯋꯥ ꯅꯠꯇꯦ꯫ ꯑꯗꯨꯒ ꯃꯈꯣꯏꯒꯤ ꯃꯤꯠꯌꯦꯡꯗꯗꯤ ꯑꯩꯈꯣꯏꯁꯤ ꯑꯦꯟꯇꯤ ꯅꯦꯁꯅꯦꯜ ꯑꯣꯏꯕ ꯃꯤꯠꯌꯦꯡ ꯑꯃ ꯌꯦꯡꯉꯤ꯫ ꯋꯦꯔꯦꯁ ꯉꯁꯥꯏꯒꯤ ꯀꯨꯀꯤꯁꯤꯡꯁꯤꯅ ꯇꯧꯔꯤꯕꯅ ꯑꯩꯈꯣꯏꯗꯤ ꯑꯦꯟꯇꯤ ꯅꯦꯁꯅꯦꯜ ꯅꯠꯇꯦ, ꯑꯩꯈꯣꯏꯗꯤ ꯀꯩꯅꯣꯅꯤ ꯍꯥꯏꯗꯅ ꯑꯣꯖꯥ ꯙꯅꯕꯤꯔꯅꯁꯨ ꯍꯥꯏꯔꯤꯕ, ꯚꯥꯔꯠ ꯁꯔꯀꯥꯔꯅ ꯍꯥꯏꯕꯁꯦ ꯍꯦꯛꯇ ꯀꯨꯔꯨꯛ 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 ꯍꯦꯛꯇ ꯏꯟꯕ, ꯉꯁꯥꯏꯒꯤ ꯀꯔꯤ ꯍꯥꯏꯅꯤ, ꯒ꯭ꯔꯦꯞ ꯌꯥꯔꯗ ꯁꯦꯝꯕꯒꯤ ꯑꯣꯏꯔꯒꯁꯨ ꯍꯦꯛꯇ ꯀꯩꯅꯣ ꯇꯧꯕ, ꯍꯟꯗꯛꯀꯤ ꯇꯥꯔꯤꯛ 18ꯗ ꯄ꯭ꯔꯣꯇꯦꯁ ꯇꯧꯅꯤ, ꯔꯦꯂꯤ ꯇꯧꯅꯤ ꯍꯥꯏꯕꯗ ꯍꯦꯛꯇ ꯍꯦꯛ ꯌꯥꯁꯤꯟꯅꯕ, ꯃꯈꯣꯏꯒꯤ ꯁ꯭ꯇ꯭ꯔꯦꯇꯦꯖꯤꯁꯦ ꯌꯥꯝ ꯁꯤꯡꯕ ꯍꯥꯏꯇꯥꯔꯦ꯫ ꯑꯗꯨꯒ ꯑꯩꯈꯣꯏꯒꯤ ꯀꯩꯅꯣꯁꯤꯅ ꯁ꯭ꯇ꯭ꯔꯦꯇꯦꯖꯤ ꯑꯃ ꯌꯥꯎꯗꯕ, ꯑꯩꯈꯣꯏꯒꯤꯁꯤꯅ ꯑꯩꯈꯣꯏ ꯏꯆꯝ ꯆꯝꯅ ꯉꯁꯥꯏꯒꯤ ꯑꯩꯈꯣꯏ ꯈꯨꯟ ꯉꯥꯛꯀꯅꯤ, ꯑꯩꯈꯣꯏꯒꯤ ꯄ꯭ꯔꯖꯥꯁꯤꯡ ꯀꯟꯒꯅꯤ ꯍꯥꯏꯅ ꯑꯗꯨꯃꯥꯏꯅ ꯇꯧꯅ ꯑꯗꯨꯝꯕ ꯁ꯭ꯇ꯭ꯔꯦꯇꯦꯖꯤ ꯑꯃ ꯑꯗꯣꯝꯗ ꯑꯗꯨꯃꯥꯏꯅ ꯇꯧꯅ ꯂꯩꯕ꯫ ꯑꯗꯨꯒꯤ ꯑꯩꯈꯣꯏꯒꯤ ꯑꯣꯏꯕ, ꯃꯩꯇꯩꯁꯤꯡꯒꯤ ꯑꯣꯏꯕ ꯚꯣꯏꯁ ꯑꯃ ꯑꯣꯏꯅ ꯀꯃꯟ ꯑꯣꯏꯅ ꯐꯣꯡꯗꯣꯛꯄꯤꯅꯕ ꯑꯗꯨꯒꯨꯝꯕ CSOꯁꯨ ꯂꯩꯇꯦ꯫ ꯑꯩꯈꯣꯏ CSOꯁꯤ ꯇꯣꯉꯥꯟ ꯇꯣꯉꯥꯟꯕ CSO ꯑꯣꯏꯅ ꯂꯩꯔꯦ꯫ ꯑꯗꯨꯅ ꯀꯃꯟ ꯑꯣꯏꯕ ꯚꯣꯏꯁꯁꯦ ꯂꯩꯇꯕꯁꯦ, ꯁꯤꯃꯅꯁꯨ ꯑꯩꯈꯣꯏꯁꯤ ꯄꯥꯡꯒꯜ ꯈꯔ ꯁꯣꯟꯊꯩ ꯍꯥꯏꯔꯤꯕ꯫ ꯑꯗꯨꯅ ꯍꯧꯖꯤꯛ ꯀꯩꯅꯣ ꯂꯥꯛꯀꯗꯣꯏꯁꯤ, ꯅꯣꯡꯃꯩ ꯁꯔꯦꯟꯗꯔ ꯇꯧꯕ, ꯈꯨꯠꯂꯥꯏ ꯁꯔꯦꯟꯗꯔ ꯇꯧꯕ ꯍꯥꯏꯁꯤ is just a beginning. ꯃꯇꯨꯡꯗꯗꯤ ꯃꯁꯤꯒꯤ ꯗꯥꯏꯂꯣꯒ ꯇꯧꯔꯒ, ꯅꯦꯒꯣꯁꯤꯌꯦꯁꯟ ꯇꯧꯔꯒ ꯑꯩꯈꯣꯏ ꯁꯥꯟꯇꯤ ꯂꯥꯛꯀꯗꯣꯔꯤꯅꯤ꯫ ꯁꯥꯟꯇꯤ ꯂꯥꯛꯄꯁꯤꯗ ꯃꯁꯤꯗ ꯑꯄꯥꯝꯕ ꯄꯥꯝꯗꯕ ꯗꯤꯃꯥꯟ ꯃꯌꯥꯝ ꯈꯟꯅꯔꯛꯀꯗꯣꯏꯅꯤ꯫ ꯈꯟꯅꯔꯛꯄꯗ ꯁꯄꯣꯁ ꯂꯩꯀꯥꯏꯗ ꯃꯤ ꯑꯅꯤ ꯈꯟꯅꯔꯦ ꯍꯥꯏꯅ ꯈꯟꯅꯁꯦ꯫ ꯂꯩꯀꯥꯏꯗ ꯃꯤ ꯑꯅꯤ ꯈꯟꯅꯕꯗ ꯑꯩꯈꯣꯏꯅ ꯈꯥꯝꯗꯣꯛꯄ ꯃꯇꯝꯗ ꯑꯍꯥꯟꯕꯗ ꯃꯈꯣꯏꯅ ꯄꯥꯏꯔꯤꯕ ꯊꯥꯡ ꯇꯦꯟꯗꯣ ꯍꯥꯟꯅ ꯑꯩꯈꯣꯏ ꯃꯨꯜꯂꯦ ꯍꯥꯏꯔꯤꯕ꯫ ꯊꯥꯡ ꯇꯦꯟꯗꯣ ꯍꯥꯟꯅ ꯃꯨꯜꯂꯕ ꯃꯇꯨꯡꯗ ꯃꯈꯣꯏ ꯑꯅꯤꯗ, "ꯑꯦ, ꯅꯣꯏꯅꯤ ꯀꯝꯄ꯭ꯔꯣꯃꯥꯏꯁ ꯇꯧꯅꯧ" ꯍꯥꯏꯗꯅ ꯍꯦꯟꯁꯦꯛꯀ ꯇꯧꯅꯍꯟꯗꯅ ꯈꯣꯠꯅꯗꯅ ꯇꯧꯋꯤꯗꯅ, ꯃꯗꯨꯒꯤ ꯄ꯭ꯔꯣꯁꯦꯁꯇꯨꯒ ꯑꯩꯈꯣꯏꯒꯤ ꯀꯨꯀꯤꯒ ꯃꯩꯇꯩꯒ ꯇꯧꯗꯣꯏꯁꯤꯒ ꯏꯈꯦꯠ ꯈꯦꯠꯅꯗꯦ ꯍꯥꯏꯔꯤꯕ꯫ ꯁꯤ ꯈꯨꯠꯂꯥꯏ ꯂꯧꯊꯣꯛꯑ ꯃꯇꯨꯡꯗ ꯃꯈꯣꯏꯁꯦ, "ꯑꯦ, ꯅꯣꯏ ꯌꯥꯅꯔꯦꯀꯣ, ꯅꯈꯣꯏ ꯈꯨꯗꯤꯡꯃꯛ ꯑꯃꯨꯛ ꯍꯟꯅ ꯈꯠꯅꯔꯔꯣꯏ" ꯍꯥꯏꯕꯒꯤ ꯀꯃꯤꯠꯃꯦꯟ ꯑꯃ, ꯑꯦꯒ꯭ꯔꯤꯃꯦꯟ ꯑꯃ ꯂꯩꯔꯕ ꯃꯇꯨꯡꯗꯅꯤ ꯍꯧꯖꯤꯛꯀꯤ ꯑꯩꯈꯣꯏ ꯃꯩꯇꯩꯁꯤꯡꯅ ꯆꯨꯔꯥꯆꯥꯟꯄꯨꯔꯗ ꯍꯟꯗꯅ, ꯃꯣꯔꯦꯗ ꯍꯟꯗꯅ, ꯀꯥꯡꯄꯣꯛꯄꯤꯗ ꯍꯟꯕ, ꯑꯗꯩ ꯀꯨꯀꯤꯁꯤꯡꯁꯨ ꯃꯈꯣꯏꯁꯨ ꯏꯝꯐꯥꯜꯗ ꯂꯥꯛꯑꯒ ꯑꯗꯨꯃꯥꯏꯅ ꯇꯧꯅ ꯅꯨꯡꯉꯥꯏꯅ ꯂꯩꯃꯤꯟꯅꯒꯗꯣꯔꯤꯁꯦ꯫ ꯑꯗꯣ ꯃꯈꯣꯏꯅ ꯍꯦꯛꯇ ꯍꯥꯏꯔꯒ, ꯉꯔꯥꯡꯗ ꯂꯥꯛꯄ ꯀꯨꯀꯤꯁꯤꯡꯅ ꯑꯩꯈꯣꯏ ꯍꯦꯛꯇ ꯁꯦꯄꯔꯦꯠ ꯑꯦꯗꯃꯤꯅꯤꯁꯇ꯭ꯔꯦꯁꯟ ꯇꯧꯅꯤ꯫ ꯃꯣꯏ ꯂꯥꯛꯏꯁꯦ ꯀꯔꯤ ꯍꯥꯏꯅꯤ, ꯍꯤꯁꯇꯣꯔꯤꯀꯦꯜ ꯐꯦꯛꯁꯇ 1835 ꯑꯗꯨꯋꯥꯏꯗꯒꯤ ꯂꯥꯛꯑꯦꯅ ꯍꯥꯏꯔꯦꯀꯣ꯫ 1835ꯇꯒꯤ ꯂꯥꯛꯄ ꯆꯍꯤ 200ꯃꯨꯛꯇꯪ ꯃꯣꯏ ꯂꯩꯕ, ꯃꯣꯏꯅ ꯍꯦꯛꯇ ꯑꯄꯥꯝ ꯑꯄꯥꯝꯕ ꯂꯝꯁꯨ ꯑꯩꯈꯣꯏꯒꯤ ꯂꯝ ꯉꯥꯛꯇꯅꯤ, ꯑꯗꯨꯒ ꯑꯩꯈꯣꯏꯅ ꯇꯣꯉꯥꯟ ꯇꯥꯅꯤ ꯀꯥꯏꯅ ꯍꯥꯏꯕꯁꯦ ꯀꯅꯥꯃꯠꯇꯅ ꯃꯁꯤ ꯌꯥꯐꯝ ꯊꯣꯛꯇꯦ꯫ ꯚꯥꯔꯠ ꯁꯔꯀꯥꯔꯅꯁꯨ ꯃꯅꯤꯄꯨꯔꯒꯤ ꯍꯤꯁꯇꯣꯔꯤꯀꯦꯜ ꯀꯟꯇꯦꯛꯁ, ꯉꯁꯤꯒꯤ ꯏꯊꯅꯤꯛ ꯀꯟꯇꯦꯛꯁ ꯃꯌꯥꯝꯁꯦ ꯂꯣꯏꯅ ꯑꯩꯈꯣꯏ ꯈꯪꯐꯝ ꯊꯣꯛꯏ꯫ ꯃꯗꯨ ꯈꯪꯅ ꯑꯩꯈꯣꯏ ꯃꯁꯤ ꯇꯦꯀꯜ ꯇꯧꯕ ꯇꯥꯏ꯫ ꯑꯗꯨ ꯅꯠꯇꯗꯅ ꯌꯥꯝꯅ ꯁꯣꯔꯠ ꯁꯥꯏꯇꯦꯠ ꯑꯣꯏꯗꯅ ꯄꯨꯟꯅ ꯃꯁꯤ ꯀꯔꯤ ꯍꯥꯏꯅꯤ, ꯄꯔꯥ ꯊꯣꯔꯣꯂꯤ ꯈꯪꯗꯅ ꯃꯁꯤꯒꯤ ꯀꯔꯤ ꯍꯥꯏꯅꯤ, ꯒꯕꯔꯅꯔ ꯑꯣꯏꯔꯦ, ꯑꯗꯨ ꯑꯣꯏꯔꯦ ꯍꯥꯏꯔꯒ ꯍꯦꯛꯇ ꯄ꯭ꯔꯣꯕ꯭ꯂꯦꯝꯁꯦ ꯁꯣꯜꯕ ꯇꯧꯅꯤ ꯍꯥꯏꯕꯒꯤ ꯑꯗꯨꯒꯤ ꯀꯩꯅꯣꯗ ꯆꯪꯁꯤꯜꯂꯒꯁꯨ ꯃꯈꯣꯏꯁꯨ ꯈꯔ ꯋꯥꯅꯤ꯫ ꯑꯗꯨꯅ they also require guidance꯫ ꯃꯅꯤꯄꯨꯔꯒꯤ ꯑꯦꯟꯊ꯭ꯔꯣꯄꯣꯂꯣꯖꯤ, ꯃꯅꯤꯄꯨꯔꯒꯤ ꯍꯤꯁꯇ꯭ꯔꯤ ꯈꯪꯕ, ꯑꯁꯤꯒꯤ ꯂꯩꯔꯤꯕ ꯗꯥꯏꯅꯥꯃꯤꯛꯁ ꯂꯩꯔꯤꯕ, ꯉꯁꯥꯏꯒꯤ ꯀꯨꯀꯤꯁꯤꯡꯁꯤꯒꯤꯁꯨ ꯃꯈꯣꯏꯒꯤ ꯑꯦꯁꯄꯤꯔꯦꯁꯟ, ꯀꯨꯀꯤꯒꯤꯅ ꯀꯌꯥꯝ ꯁꯥꯊꯤꯔꯤꯒꯦ ꯍꯥꯏꯗ ꯍꯧꯖꯤꯛꯀꯤ, ꯃꯈꯣꯏ ꯍꯧꯖꯤꯛꯀꯤ ꯀꯔꯤ ꯍꯥꯏ, ꯀꯨꯀꯤꯒꯤ ꯒ꯭ꯔꯨꯞ 25ꯁꯦ ꯃꯣꯏ ꯈꯨꯠꯂꯥꯏ ꯄꯥꯏꯕꯒꯤ ꯀꯔꯤ ꯗꯔꯀꯥꯔ ꯂꯩꯒꯦꯕ? ꯑꯃꯨꯛꯇ ꯃꯗꯨꯒꯤ ꯄꯥꯎꯈꯨꯝ ꯄꯤꯕꯤꯌꯨ ꯍꯥꯏꯔꯤꯕ꯫ ꯃꯈꯣꯏ ꯚꯥꯔꯠ ꯁꯔꯀꯥꯔꯒꯤ ꯑꯦꯒꯦꯟꯁꯇ ꯐꯥꯏꯠ ꯇꯧꯕꯗ ꯂꯥꯜꯍꯧꯗ꯭ꯔꯒꯗꯤ ꯃꯣꯏ ꯈꯨꯠꯂꯥꯏ ꯄꯥꯏꯕꯒꯤ ꯀꯔꯤ ꯗꯔꯀꯥꯔ ꯂꯩꯒꯦꯕ? ꯀꯔꯤꯒꯤꯗꯃꯛꯇ ꯃꯣꯏ ꯈꯨꯠꯂꯥꯏ ꯄꯥꯏꯔꯤꯕꯅꯣꯕ? ꯃꯩꯇꯩꯗ ꯀꯥꯞꯀꯦ ꯍꯥꯏꯔꯤꯔꯥ? ꯅꯥꯒꯥꯗ ꯀꯥꯞꯀꯦ ꯍꯥꯏꯔꯤꯔꯥ? What is their ꯀꯩꯅꯣ? ꯑꯗꯨ ꯑꯣꯏꯔꯒꯗꯤ ꯃꯗꯨꯒꯤ ꯈꯨꯠꯂꯥꯏꯁꯤꯡꯗꯣ ꯍꯥꯟꯅ ꯚꯥꯔꯠ ꯁꯔꯀꯥꯔꯗ, ꯅꯈꯣꯏ ꯇꯥꯟꯕ ꯗꯤꯃꯥꯟꯗꯣ ꯗꯦꯃꯣꯀ꯭ꯔꯦꯇꯤꯀꯦꯂꯤ ꯇꯥꯜꯂꯨ, ꯄꯤꯁꯐꯨꯜ ꯑꯣꯏꯅ ꯇꯥꯜꯂꯨ꯫ ꯅꯈꯣꯏ ꯈꯨꯠꯂꯥꯏꯗꯨꯗꯤ ꯃꯁꯤ ꯅꯈꯣꯏꯒꯤ ꯀꯁꯇꯗꯤꯗ ꯂꯩꯕ ꯌꯥꯔꯣꯏ ꯍꯥꯏꯅ ꯃꯨꯜꯂꯝꯒꯗꯕꯅꯦ ꯍꯥꯏꯔꯤꯕ꯫ 2008ꯀꯤ ꯀꯔꯤ ꯍꯥꯏꯅꯤ, ꯑꯩꯈꯣꯏꯒꯤ ꯁꯨ ꯁꯥꯏꯟ ꯇꯧꯕ ꯃꯇꯝꯗꯣ, ꯑꯗꯨꯗꯁꯨ ꯈꯨꯠꯂꯥꯏꯁꯦ ꯑꯩꯈꯣꯏꯅ ꯂꯧꯊꯣꯛꯍꯧꯗ꯭ꯔꯦ ꯍꯥꯏꯔꯤꯕ꯫ ꯃꯁꯤ ꯈꯨꯠꯂꯥꯏ ꯂꯧꯊꯣꯛꯀꯗꯕꯅꯦ ꯍꯥꯏꯔꯤꯕ꯫ ꯀꯩꯗꯧꯕꯩ ꯃꯣꯏ ꯈꯨꯠꯂꯥꯏ ꯑꯁꯨꯝ ꯄꯥꯏꯍꯟ ꯊꯝꯒꯗꯣꯔꯤꯅꯣ? ꯃꯈꯣꯏꯅ ꯚꯥꯔꯠ ꯁꯔꯀꯥꯔꯒꯤ ꯑꯦꯒꯦꯟꯁꯇ ꯀꯩꯅꯣ ꯇꯧꯕ ꯅꯠꯇ꯭ꯔꯒꯗꯤ꯫ ꯑꯗꯨꯅ ꯁꯤꯒꯨꯝꯕ ꯂꯥꯛꯏꯕ ꯉꯁꯥꯏꯒꯤ ꯄ꯭ꯔꯣꯁꯦꯁꯁꯤꯗ ꯑꯁꯣꯏꯕ ꯈꯔꯁꯨ ꯂꯩꯈ꯭ꯔꯦ꯫ ꯑꯦꯅꯤꯋꯦ, ꯑꯣꯖꯥ꯫ ꯑꯁꯣꯏꯕ ꯈꯔ ꯂꯩꯈ꯭ꯔꯒꯁꯨ ꯍꯧꯖꯤꯛ ꯆꯨꯝꯊꯣꯛꯅꯕ ꯃꯇꯝꯗꯤ ꯂꯩꯔꯤ ꯍꯥꯏꯔꯤꯕ꯫ ꯍꯧꯖꯤꯛꯀꯤ ꯀꯨꯀꯤꯒꯤ ꯁꯨꯗ ꯂꯩꯕ ꯃꯤꯁꯤꯡꯁꯤꯒꯤ ꯈꯨꯠꯂꯥꯏꯁꯦ ꯑꯩꯈꯣꯏꯒꯤ ꯃꯅꯤꯄꯨꯔ ꯁꯔꯀꯥꯔꯅ ꯂꯧꯁꯤꯟꯗ꯭ꯔꯕ, ꯚꯥꯔꯠ ꯁꯔꯀꯥꯔꯅ ꯂꯧꯁꯤꯟꯗ꯭ꯔꯒꯗꯤ ꯃꯁꯤꯒꯤ ꯄꯤꯁꯀꯤ ꯄ꯭ꯔꯣꯁꯦꯁꯁꯤꯗ ꯃꯁꯤ ꯀꯔꯤ ꯍꯥꯏꯅꯤ, ꯆꯥꯕꯤ ꯑꯃ ꯊꯥꯗꯅ ꯕ꯭ꯔꯦꯛ ꯑꯃ ꯀꯥꯎꯕ ꯑꯗꯤ ꯁꯣꯏ ꯑꯣꯏꯒꯗ꯭ꯔꯥ ꯍꯥꯏꯅ ꯑꯗꯨꯃꯥꯏꯅ ꯈꯜꯂꯤ꯫ ꯑꯣꯀꯦ, ꯑꯣꯖꯥ, ꯌꯥꯝ ꯅꯨꯡꯉꯥꯏꯖꯩ꯫ ꯑꯣꯖꯥꯅꯁꯨ ꯄꯟꯕꯤ ꯃꯊꯪꯗ ꯍꯧꯖꯤꯛ ꯂꯧꯈꯠꯀꯗꯧꯔꯤꯕ ꯈꯨꯠꯂꯥꯏꯁꯤꯡꯁꯤꯒꯤ ꯑꯩꯈꯣꯏꯒꯤ ꯁ꯭ꯄꯦꯁꯤꯐꯤꯀꯦꯁꯟ ꯑꯣꯏꯕ ꯍꯥꯏꯇꯥꯔꯦ, ꯁ꯭ꯄꯦꯁꯤꯐꯥꯏ ꯑꯣꯏꯗꯕ ꯁꯤꯒꯤ ꯄꯣꯠꯁꯤꯃꯁꯨ ꯂꯩꯔꯦ꯫ ꯁꯨꯒꯤꯁꯨ ꯌꯥꯝꯅ ꯆꯥꯎꯕ ꯏꯁꯨ ꯑꯃꯅꯤ ꯂꯩꯔꯤꯁꯦ꯫ ꯑꯗꯨꯒ ꯑꯩꯈꯣꯏꯒꯤ ꯑꯥꯎꯠꯐꯤꯠ ꯒ꯭ꯔꯨꯞ ꯃꯌꯥꯝ ꯑꯃꯁꯨ ꯑꯩꯈꯣꯏꯒꯤ ꯕꯣꯠ ꯑꯩꯈꯣꯏꯒꯤ ꯍꯤꯜꯗꯁꯨ ꯀꯩꯅꯣꯗꯁꯨ ꯃꯌꯥꯝ ꯑꯃ ꯂꯩꯔꯤ꯫ ꯚꯦꯂꯤꯗꯁꯨ ꯃꯌꯥꯝ ꯑꯃ ꯂꯩꯔꯤ꯫ ꯑꯗꯨꯅ ꯀꯔꯤ ꯀꯔꯤꯕꯨ ꯀꯩꯅꯣ ꯇꯧꯒꯗꯒꯦ, ꯁ꯭ꯋꯥꯏ ꯃꯇꯥꯡꯗ ꯁ꯭ꯄꯦꯁꯤꯐꯤꯀꯦꯁꯟ ꯄꯤꯗꯕꯒꯤ ꯃꯇꯥꯡꯒꯤꯁꯨ ꯑꯁꯤꯁꯨ ꯀꯣꯏꯁꯟ ꯑꯃꯅꯤ꯫ ꯑꯗꯨꯒ ꯌꯥꯝ ꯐꯖꯩ ꯑꯣꯖꯥꯅ ꯊꯝꯕꯤꯈꯤꯕ ꯑꯩꯈꯣꯏꯒꯤ CSOꯁꯤꯡꯁꯤꯒꯤ ꯃꯇꯥꯡꯗꯁꯨ ꯍꯧꯖꯤꯛ ꯃꯁꯤ ꯍꯦꯟꯗꯜ ꯇꯧꯕ ꯉꯝꯒꯗꯧꯔꯤꯕ꯭ꯔꯥ, ꯀꯩꯅꯣꯁꯤꯅ ꯐꯖꯅ PR, ꯀꯩꯅꯣ, ꯑꯩꯈꯣꯏꯒꯤ ꯒꯕꯔꯅꯔꯁꯤꯅ ꯈꯪꯗꯧꯔꯤꯕ꯭ꯔꯥ, ꯂꯥꯛꯏꯕ PRꯁꯤꯗ ꯑꯩꯈꯣꯏ ꯐꯖꯅ welcome ꯇꯧꯕ CSO ꯃꯌꯥꯝ ꯑꯃꯁꯨ ꯂꯩ, ꯃꯗꯨ ꯃꯁꯤꯒꯤ ꯑꯒꯦꯟꯁ ꯂꯩꯕ ꯃꯌꯥꯝ ꯑꯃꯁꯨ ꯂꯩ꯫ ꯑꯅꯤꯁꯤꯒꯤ ꯃꯔꯛꯇ ꯕ꯭ꯔꯤꯖꯁꯦ ꯃꯥꯅ ꯑꯩꯈꯣꯏ ꯁꯝꯖꯤꯟꯅꯍꯟꯕ ꯉꯝꯒꯗꯧꯔꯤꯕ ꯍꯥꯏꯕ ꯄꯣꯠꯁꯤꯃꯁꯨ, this is also ꯉꯁꯥꯏꯒꯤ ꯑ ꯄꯥꯔꯠ ꯑꯣꯐ ꯉꯁꯥꯏꯒꯤ ꯄꯤꯁꯀꯤ ꯃꯅꯨꯡ ꯆꯟꯗꯧꯔꯤꯕꯅꯤ꯫ ꯑꯗꯨꯅ ꯁꯤꯃꯁꯨ ꯑꯆꯧꯕ ꯀꯣꯏꯁꯟꯅꯤ꯫ ꯑꯣꯖꯥ, ꯊꯝꯕꯤꯈ꯭ꯔꯦ ꯑꯣꯖꯥꯅ꯫ ꯑꯩꯈꯣꯏ ꯂꯣꯏꯁꯤꯜꯂꯛꯄꯒꯤ ꯑꯣꯏꯁꯤꯅ ꯇꯦꯟꯇꯛꯅ ꯑꯩꯈꯣꯏ PRꯁꯦ ꯊꯝꯃꯝꯗꯅ ꯁꯤꯗꯒꯤ ꯀꯔꯤ ꯈ꯭ꯋꯥꯏꯗꯒꯤ ꯐꯕꯗꯣ ꯑꯩꯈꯣꯏꯅ ꯇꯧꯍꯧꯕ ꯌꯥꯏ PRꯁꯦ ꯊꯝꯃꯤꯉꯩꯒꯤ ꯃꯅꯨꯡꯁꯤꯗ ꯍꯥꯏꯕ ꯋꯥꯐꯝꯁꯨ ꯑꯣꯖꯥꯅ ꯄꯨꯈꯠꯄꯤꯈ꯭ꯔꯦ꯫ ꯑꯩꯈꯣꯏ ꯀꯔꯤꯅ ꯍꯦꯟꯅ ꯇꯧꯕ ꯃꯊꯧ ꯇꯥꯏ ꯍꯥꯏꯅ ꯈꯟꯕꯤꯕꯒꯦ ꯑꯣꯖꯥ, ꯄꯤꯁꯀꯤ ꯔꯥꯏꯠ ꯗꯤꯔꯦꯛꯁꯟ ꯍꯥꯏꯕ ꯇꯥꯔꯦ, ꯁꯣꯝ ꯂꯥꯛꯅꯕ ꯇꯦꯟꯇꯛꯅ ꯑꯣꯏꯅ ꯊꯝꯕꯤꯔꯝꯃꯁꯨ꯫ ꯍꯧꯖꯤꯛꯀꯤ ꯃꯁꯤ ꯀꯩꯅꯣꯁꯨ ꯑꯣꯖꯥ ꯍꯣꯏꯅꯁꯨ ꯄꯟꯗꯤ ꯄꯟꯕꯤꯈ꯭ꯔꯦꯀꯣ꯫ ꯑꯩꯈꯣꯏꯒꯤ ꯍꯧꯔꯛꯏꯕꯒꯤ ꯃꯆꯥꯛꯁꯤꯗ ꯀꯨꯀꯤꯁꯤꯡꯅ ꯄꯦꯟꯗꯕ ꯀꯌꯥ ꯃꯦꯗꯤꯌꯥꯗ ꯐꯣꯡꯗꯣꯛꯄ ꯌꯥꯎꯔꯤ꯫ ꯈꯔ ꯂꯣꯞ ꯁꯥꯏꯗꯦꯠ ꯗꯤꯕꯂꯞꯃꯦꯟ ꯍꯥꯏꯇꯥꯔꯦꯀꯣ꯫ ꯏꯟꯐ꯭ꯔꯥꯁ꯭ꯇ꯭ꯔꯛꯆꯔꯒꯤ ꯔꯣꯝꯗ ꯌꯦꯡꯉꯨꯔꯒꯗꯤ ꯃꯣꯏꯒꯤ ꯆꯤꯡꯒꯤ ꯂꯝꯁꯤꯗ ꯈꯔ ꯑꯋꯥꯠꯄ ꯂꯩꯕ, ꯁꯣꯁꯤꯌꯣ ꯏꯀꯣꯅꯣꯃꯤꯛ ꯗꯤꯕꯂꯞꯃꯦꯟꯗ ꯋꯥꯠꯄ, ꯑꯇꯩ ꯑꯇꯩ ꯍꯦꯜꯊ ꯀꯦꯌꯔꯗ ꯋꯥꯠꯄ, ꯃꯗꯨ ꯍꯤꯁꯇꯣꯔꯤꯀꯦꯜ ꯑꯣꯏꯕ ꯃꯔꯝꯅꯁꯨ ꯑꯣꯏꯕꯅꯤ꯫ ꯑꯗꯨ ꯃꯣꯏꯒꯤꯁꯨ ꯅꯤꯡꯕ ꯊꯨꯡꯗꯕꯗꯤ ꯂꯩꯔꯤ ꯍꯥꯏꯔꯤꯕ꯫ ꯃꯁꯤ ꯂꯩꯐꯝ ꯊꯣꯛꯄꯅꯤ꯫ ꯃꯅꯤꯄꯨꯔꯃꯛꯁꯨ ꯑꯃꯨꯛ ꯑꯇꯩ ꯑꯇꯩ ꯗꯤꯜꯂꯤꯒꯨꯝꯕ ꯆꯥꯎꯈꯠꯄ ꯕꯣꯝꯕꯦꯒ ꯌꯦꯡꯉꯨꯔꯒꯗꯤ ꯃꯅꯤꯄꯨꯔꯁꯨ ꯆꯥꯎꯈꯠꯇꯦꯗꯅ ꯑꯩꯈꯣꯏ ꯅꯨꯡꯉꯥꯏꯇꯦꯗꯅꯀꯣ꯫ ꯃꯁꯤ ꯍꯤꯁꯇꯣꯔꯤꯀꯦꯜꯅꯦꯕ, ꯖꯣꯒ꯭ꯔꯥꯐꯤꯀꯦꯜꯁꯨ ꯑꯣꯏ꯫ ꯀꯩꯅꯣ ꯍꯥꯟꯅ ꯆꯥꯎꯈꯠꯇ ꯂꯩꯕ ꯕꯣꯝꯕꯦꯗꯨꯒ ꯑꯩꯈꯣꯏ ꯃꯅꯤꯄꯨꯔꯒ ꯀꯝꯄꯦꯌꯔ ꯇꯧꯕ ꯌꯥꯗ꯭ꯔꯣ? ꯃꯣꯏ ꯕꯣꯝꯕꯦꯒ ꯗꯤꯜꯂꯤꯒ ꯁꯤꯗꯤ ꯆꯍꯤ 200, 300ꯒꯤ, 300, 400ꯒꯤ ꯃꯃꯥꯡꯗ ꯃꯣꯏ ꯆꯥꯎꯈꯠꯇ ꯂꯩꯈ꯭ꯔꯕꯅꯦꯕ꯫ ꯑꯩꯈꯣꯏ ꯃꯅꯤꯄꯨꯔ ꯆꯥꯎꯈꯠꯂꯤꯁꯤꯗꯤ ꯆꯍꯤ 100 ꯐꯥꯗ꯭ꯔꯤ ꯍꯥꯏꯔꯤꯕ꯫ ꯑꯗꯨꯅ ꯃꯈꯣꯏꯒꯤ ꯂꯩꯔꯤꯕ ꯑꯦꯁꯄꯤꯔꯦꯁꯟ ꯂꯩꯕꯗꯨ ꯂꯩꯖꯁꯅꯨ, ꯀꯩꯁꯨ ꯀꯥꯏꯗꯦ꯫ ꯑꯗꯨꯅ ꯑꯦꯁꯄꯤꯔꯦꯁꯟ ꯑꯗꯨ ꯃꯩꯇꯩꯒꯤꯁꯨ ꯑꯦꯁꯄꯤꯔꯦꯁꯟ ꯂꯩꯇꯕ ꯅꯠꯇꯦ꯫ ꯑꯩꯈꯣꯏ ꯁꯦꯗꯨꯜ ꯇ꯭ꯔꯥꯏꯕꯀꯤ ꯀꯔꯤ ꯍꯥꯏꯅꯤ, ꯑꯩꯈꯣꯏ ꯃꯩꯇꯩꯒꯤ ꯒ꯭ꯔꯨꯞ ꯈꯔꯗ ꯂꯣꯏꯅꯃꯛ ꯅꯠꯇ꯭ꯔꯒꯁꯨ, ꯃꯁꯤ ꯑꯣꯏꯔꯒꯗꯤ ꯑꯩꯈꯣꯏ ꯃꯩꯇꯩ ꯍꯥꯏꯕ ꯖꯥꯇꯤꯁꯤ ꯃꯁꯤ ꯇꯨꯡ ꯀꯣꯟꯅ ꯃꯁꯤ ꯀꯟꯕꯗ ꯃꯇꯦꯡ ꯄꯥꯡꯅꯤ ꯀꯥꯏ ꯍꯥꯏꯕ ꯒ꯭ꯔꯨꯞꯁꯨ ꯂꯩꯖꯔꯤꯗꯅꯀꯣ꯫ ꯃꯣꯏ ꯃꯋꯥꯁꯨ ꯇꯥꯕꯤꯕ꯫ ꯑꯗꯣ ꯃꯁꯤꯒꯤ ꯄ꯭ꯔꯣꯁꯦꯁꯁꯤꯗ ꯍꯥꯀꯨꯝ 2023ꯒꯤ ꯖꯨꯟꯗ ꯄꯤꯁ ꯀꯃꯤꯇꯤ ꯑꯃ ꯁꯦꯝꯃꯝꯕꯅꯤ ꯚꯥꯔꯠ ꯁꯔꯀꯥꯔꯅ, ꯃꯗꯨ ꯋꯥꯔꯀꯦꯕꯜ ꯑꯣꯏꯗꯅ ꯇꯣꯛꯈ꯭ꯔꯦ꯫ ꯍꯧꯖꯤꯛꯁꯨ ꯄꯤꯁ ꯀꯃꯤꯇꯤ ꯁꯦꯝꯕ ꯌꯥꯏ ꯍꯥꯏꯔꯤꯕ꯫ ꯑꯦꯅꯤ ꯄꯤꯁꯀꯤ ꯄ꯭ꯔꯣꯁꯦꯁꯁꯤꯗ ꯃꯦꯗꯤꯌꯦꯇꯔ ꯑꯃ ꯍꯥꯏꯁꯦ ꯁꯨꯝ ꯆꯪꯉꯦ ꯍꯥꯏꯔꯤꯕ꯫ ꯃꯦꯗꯤꯌꯦꯁꯟꯁꯦ ꯍꯟꯗꯛꯀꯤ ꯊꯥ ꯑꯃꯃꯨꯛꯀꯤ ꯃꯃꯥꯡꯗ ꯍꯧꯖꯤꯛꯀꯤ ꯍꯃꯥꯁꯀ ꯏꯖꯔꯦꯜꯒ ꯇꯧꯔꯤꯕ ꯁꯤꯁ ꯐꯥꯌꯔꯁꯦ, ꯁꯤ ꯑꯆꯧꯕ ꯑꯦꯆꯤꯞꯃꯦꯟ ꯑꯃꯅꯦꯕ꯫ ꯃꯁꯤ ꯂꯥꯛꯅꯕ ꯍꯣꯠꯅꯕꯗ ꯑꯃꯦꯔꯤꯀꯥ, ꯏꯖꯤꯞ, ꯀꯇꯥꯔ ꯂꯩꯕꯥꯛ ꯑꯍꯨꯝꯁꯤꯅ ꯀꯟꯅ ꯍꯣꯠꯅꯔꯤꯅꯤ꯫ ꯍꯣꯠꯅꯔꯒ ꯍꯥꯏꯔꯤꯕ ꯏꯖꯔꯦꯜꯒ ꯀꯩꯅꯣꯒꯁꯤꯗ ꯀꯟꯚꯤꯟꯁ ꯇꯧꯔꯤꯅꯤ, "ꯅꯣꯏ ꯃꯁꯤ ꯇꯧꯔꯣ, ꯅꯠꯇ꯭ꯔꯒꯗꯤ ꯃꯤꯁꯦ ꯂꯣꯏ ꯁꯤꯅꯕ ꯇꯥꯔꯦ, ꯍꯦꯟꯅ ꯍꯦꯟꯅ ꯗꯦꯃꯦꯖ ꯇꯧꯔꯅꯤ" ꯍꯥꯏꯕꯁꯤ ꯀꯟꯚꯤꯟꯁ ꯇꯧꯕꯁꯤ ꯑꯃꯦꯔꯤꯀꯥꯒꯨꯝꯕ ꯂꯩꯕꯥꯛ ꯑꯃꯅ ꯃꯁꯤꯒꯤ ꯀꯟꯚꯤꯟꯁ ꯇꯧꯔꯤꯅꯤ ꯍꯥꯏꯔꯤꯕ꯫ ꯑꯩꯈꯣꯏꯒꯤꯁꯨ ꯃꯁꯤꯒꯤꯁꯦ, "ꯅꯣꯏ ꯍꯦꯟꯃꯟꯈ꯭ꯔꯦꯗ, ꯆꯍꯤ 2 ꯁꯨꯔꯦ, ꯋꯥꯕ ꯆꯥꯡꯗ ꯋꯥꯔꯦ, ꯁꯤꯕ ꯆꯥꯡ ꯁꯤꯔꯦ, ꯅꯥꯕ ꯆꯥꯡ ꯁꯤꯔꯦ, ꯁꯤ ꯌꯥꯝꯅ ꯍꯦꯟꯅ ꯀꯩꯅꯣ ꯇꯧꯕ ꯌꯥꯔꯔꯣꯏ"꯫ ꯃꯁꯤ ꯉꯁꯥꯏꯒꯤ ꯀꯝꯄ꯭ꯔꯣꯃꯥꯏꯁ ꯍꯥꯏꯅ ꯃꯥꯏ ꯑꯣꯖꯥ ꯙꯅꯕꯤꯔꯅꯗꯤ ꯍꯦꯟꯅ ꯈꯪꯕꯤꯔꯝꯅꯤ꯫ ꯑꯩꯈꯣꯏꯒꯤ ꯑꯦꯅꯤ ꯀꯥꯏꯟ ꯑꯣꯐ ꯀꯟꯐ꯭ꯂꯤꯛ ꯅꯦꯒꯣꯁꯤꯌꯦꯁꯟꯗ ꯀꯝꯄ꯭ꯔꯣꯃꯥꯏꯁ ꯑꯃ ꯂꯩꯇꯕ ꯌꯥꯗꯦ ꯍꯥꯏꯔꯤꯕ꯫ ꯀꯝꯄ꯭ꯔꯣꯃꯥꯏꯁ ꯍꯥꯏꯁꯦ ꯑꯩꯈꯣꯏ ꯃꯩꯇꯩꯂꯣꯟꯗꯁꯨ ꯌꯥꯝ ꯀꯟꯅ ꯀꯝꯄ꯭ꯔꯣꯃꯥꯏꯁ ꯇꯧꯅꯔꯣ, ꯀꯝꯄ꯭ꯔꯣꯃꯥꯏꯁ ꯇꯧꯔꯣ, ꯈꯔ ꯈꯔ ꯍꯟꯗꯣꯛꯅꯕ ꯍꯥꯏꯇꯥꯔꯦꯀꯣ꯫ ꯑꯩꯅꯁꯨ ꯈꯔ ꯍꯟꯗꯣꯛꯄ, ꯃꯥꯅꯁꯨ ꯈꯔ ꯍꯟꯗꯣꯛꯄ, ꯑꯗꯨꯗ ꯀꯃꯟ ꯒ꯭ꯔꯥꯎꯟ ꯑꯃ ꯇꯧꯅ ꯑꯩꯈꯣꯏ ꯌꯥꯅꯗꯣꯔꯤꯕꯅꯤ ꯍꯥꯏꯔꯤꯕ꯫ ꯃꯁꯤꯒꯤ ꯀꯝꯄ꯭ꯔꯣꯃꯥꯏꯁ ꯇꯧꯅꯕ, ꯅꯦꯒꯣꯁꯤꯌꯦꯁꯟ ꯇꯧꯅꯕ ꯃꯦꯗꯤꯌꯦꯇꯔ ꯍꯥꯞꯄ ꯈꯣꯠꯄꯁꯤ ꯌꯥꯝ ꯗꯔꯀꯥꯔ ꯑꯣꯏꯌꯦꯕ꯫ ꯑꯗꯣ ꯃꯁꯤ ꯚꯥꯔꯠ ꯁꯔꯀꯥꯔꯅ ꯍꯧꯖꯤꯛ AK Mishra ꯈꯛꯇꯪ ꯊꯝꯕꯗꯨꯅꯗꯤ ꯃꯗꯨ ꯏꯐꯦꯛꯇꯤꯞ ꯑꯣꯏꯕ ꯋꯥꯠꯀꯅꯤ꯫ ꯃꯥ ꯍꯩꯔꯝꯕ ꯌꯥꯏ, ꯍꯩꯔꯝꯗꯕ ꯌꯥꯏ, ꯑꯗꯨꯕꯨ ꯍꯥꯏꯔꯤꯕ ꯀꯝꯃꯨꯅꯤꯇꯤ ꯑꯅꯤ ꯈꯨꯗꯤꯡꯃꯛꯁꯤꯗ ꯔꯤꯆ ꯑꯥꯎꯠ ꯇꯧꯗꯨꯅ ꯃꯈꯣꯏꯒꯤ ꯃꯣꯠ ꯀꯔꯤꯅꯣ, ꯀꯗꯥꯏ ꯐꯥꯎꯕꯗꯤ ꯌꯥꯏ, ꯀꯗꯥꯏ ꯐꯥꯎꯗꯤ ꯌꯥꯗꯦ ꯍꯥꯏꯗꯣ ꯉꯁꯥꯏ ꯇꯦꯕꯜ ꯑꯃꯗ ꯐꯝꯃꯤꯟꯅꯔꯒ ꯑꯩꯈꯣꯏ ꯋꯥꯔꯤ ꯁꯥꯕ ꯑꯃ ꯆꯪꯉꯦ ꯍꯥꯏꯔꯤꯕ꯫ ꯃꯗꯨꯒꯤ ꯄ꯭ꯔꯣꯁꯦꯁꯇꯣ ꯑꯩꯅ ꯈꯟꯕꯗ ꯒꯕꯔꯅꯔꯅ ꯍꯧꯖꯤꯛꯀꯤ ꯍꯥꯏꯔꯤꯕ ꯅꯨꯃꯤꯠ 7ꯅꯤꯁꯤꯒꯤ ꯃꯇꯨꯡ ꯃꯈꯣꯏꯒꯤ ꯁ꯭ꯇꯦꯞꯁꯦ ꯑꯩꯅ ꯁꯨꯝ ꯎꯕꯗ ꯁ꯭ꯄꯦꯜ ꯑꯥꯎꯠꯇꯤ ꯇꯧꯗꯦ, ꯇ꯭ꯔꯥꯟꯁꯄꯔꯦꯟꯁꯤ ꯂꯩꯒꯗꯕꯅꯤ꯫ ꯑꯩꯈꯣꯏ ꯁꯤ ꯇꯧꯅꯤ ꯍꯥꯏꯗꯣ ꯍꯥꯏꯔꯒꯗꯤ ꯑꯣꯖꯥ ꯀꯩꯅꯣꯅ ꯍꯥꯏꯕ ꯑꯗꯨꯃꯥꯏꯅ ꯇ꯭ꯔꯥꯟꯁꯄꯔꯦꯟꯁꯤ ꯂꯩꯔꯒꯗꯤ ꯃꯤꯅ ꯑꯃꯨꯛ ꯍꯦꯟꯅ ꯊꯥꯖꯕꯁꯤ ꯍꯦꯟꯒꯗꯕꯅꯦꯕ꯫ ꯍꯥꯏꯗꯤ ꯑꯩꯈꯣꯏ ꯅꯨꯃꯤꯠ 7ꯅꯤ ꯃꯅꯨꯡꯗ ꯈꯨꯠꯂꯥꯏꯁꯤ ꯂꯧꯈꯠꯂꯕ ꯃꯇꯨꯡꯗ ꯑꯩꯈꯣꯏ ꯋꯥꯔꯤ ꯁꯥꯔꯒ ꯅꯈꯣꯏꯒꯤ ꯑꯄꯥꯝꯕ ꯄꯥꯝꯗꯕ ꯃꯌꯥꯝꯗꯣ ꯑꯩꯈꯣꯏ ꯋꯥꯔꯤ ꯁꯥꯅꯤ ꯍꯥꯏꯕꯒꯤ ꯔꯣꯗ ꯃꯦꯞ ꯑꯃ ꯄꯤꯕꯤꯔꯒꯗꯤ ꯑꯃꯨꯛ ꯍꯦꯟꯅ ꯅꯨꯡꯉꯥꯏꯒꯗꯕꯅꯦꯕ꯫ ꯑꯗ ꯑꯩꯈꯣꯏꯅ ꯎꯕꯗ ꯃꯁꯤ ꯂꯣꯏꯔꯕ ꯃꯇꯨꯡꯗ ꯉꯁꯥꯏꯒꯤ ꯄꯤꯁ ꯋꯥꯔꯤ ꯁꯥꯕꯒꯤ ꯃꯇꯥꯡ ꯌꯧꯔꯦ ꯍꯥꯏꯕ ꯃꯇꯥꯡꯗꯨꯗ ꯃꯈꯣꯏ ꯄꯤꯁꯀꯤ ꯄ꯭ꯔꯣꯁꯦꯁ ꯂꯥꯛꯀꯗ꯭ꯔꯥ ꯍꯥꯏꯅ ꯈꯜꯂꯤ꯫ ꯃꯗꯨꯗ ꯃꯤꯄꯨꯝ ꯈꯨꯗꯤꯡꯃꯛꯀꯤ, ꯁ꯭ꯇꯦꯛ ꯍꯣꯜꯗꯔ ꯈꯨꯗꯤꯡꯃꯛꯀꯤ ꯃꯣꯏꯒꯤ ꯚ꯭ꯌꯨ ꯄꯣꯏꯟ ꯂꯧꯕꯤꯕ, ꯃꯗꯨꯗ ꯄꯤꯕ ꯌꯥꯕ ꯈꯔ ꯈꯔ ꯄꯤꯕ, ꯄꯤꯕ ꯌꯥꯗꯕ ꯈꯔ ꯄꯤꯗꯕ, ꯑꯗꯨꯅ ꯁꯣꯂꯨꯁꯟꯗꯨꯅ ꯑꯩꯈꯣꯏ ꯁꯥꯟꯇꯤ ꯑꯣꯏꯅ ꯂꯩꯕꯗꯨꯅ ꯍꯦꯟꯅ ꯄꯥꯝꯕꯅꯤꯅ ꯃꯩꯇꯩꯅꯁꯨ ꯀꯨꯀꯤꯅꯁꯨ ꯈꯔ ꯀꯟꯁꯦꯁꯟ ꯈꯔ ꯈꯔ ꯇꯧꯅꯕꯁꯦ ꯑꯁꯨꯝ ꯗꯔꯀꯥꯔ ꯂꯩ꯫ ꯃꯗꯨ ꯇꯧꯗ꯭ꯔꯒꯗꯤ ꯂꯥꯁꯇꯤꯡ ꯄꯤꯁ ꯍꯥꯏꯗꯣ ꯈꯔ ꯍꯦꯟꯅ ꯋꯥꯒꯅꯤ ꯍꯥꯏꯅ ꯑꯗꯨꯃꯥꯏꯅ ꯇꯧꯅ ꯊꯝꯖꯒꯦ꯫ ꯑꯣꯀꯦ ꯑꯣꯖꯥ, ꯊꯦꯡ ꯌꯨ ꯁꯣ ꯃꯆ꯫ ꯌꯥꯝ ꯐꯖꯅ ꯊꯝꯕꯤ ꯑꯣꯖꯥꯅ꯫ ꯑꯩꯈꯣꯏ ꯒꯕꯔꯅꯔꯁꯦ ꯍꯦꯛ ꯂꯥꯛꯄꯗꯒꯤ ꯃꯥ ꯍꯦꯛ ꯂꯥꯛꯄꯒ ꯁꯦꯀ꯭ꯌꯨꯔꯤꯇꯤ ꯑꯦꯖꯦꯟꯁꯤꯁꯤꯡꯁꯤ ꯃꯌꯥꯝꯁꯦ ꯎꯅꯗꯅ ꯑꯩꯈꯣꯏꯒꯤ DGP, chief secretary ꯃꯌꯥꯝ ꯇꯧꯔꯀꯥꯟꯗ ꯑꯩꯈꯣꯏꯒꯤ ꯀꯩꯅꯣꯗ ꯄꯕ꯭ꯂꯤꯛꯀꯤ ꯑꯣꯔꯗꯔꯗ ꯍꯦꯟꯅ ꯌꯥꯎꯁꯤꯜꯂꯛꯄꯒꯤ, ꯏꯚꯟ ꯆꯤꯐ ꯃꯤꯅꯤꯁꯇꯔꯅ ꯔꯤꯖꯥꯏꯟ ꯇꯧꯗ꯭ꯔꯤꯉꯩꯗ ꯑꯩꯈꯣꯏꯅ ꯃꯃꯤꯁꯦ ꯃꯌꯥꯝ ꯎꯔꯀꯥꯟꯗ ꯁꯤꯒꯤ ꯄꯣꯠꯁꯦ ꯃꯊꯪ ꯃꯊꯪ ꯂꯥꯛꯈ꯭ꯔꯕꯅꯤ꯫ ꯑꯗꯨꯅ ꯍꯧꯖꯤꯛ ꯍꯧꯖꯤꯛꯁꯨ ꯊꯣꯛꯏꯕ ꯏꯔꯥꯡꯁꯤꯗ ꯑꯦꯅꯤ ꯗꯤꯁꯤꯖꯟ ꯑꯃ ꯂꯧꯔꯛꯄ ꯃꯇꯝꯗ ꯑꯩꯈꯣꯏꯒꯤ ꯌꯥꯝ ꯆꯍꯤ, ꯊꯥ 21, 22 ꯂꯥꯛꯁꯤꯜꯂꯝꯗꯅ ꯃꯌꯥꯝꯁꯦ ꯏꯔꯥꯡꯗꯣ ꯈꯛꯇꯪ ꯎꯕ ꯌꯥꯗꯕ, ꯃꯁꯤꯗ ꯃꯅꯨꯡꯗ ꯆꯦꯜꯂꯛꯏꯕ ꯃꯌꯥꯝꯅ ꯊꯦꯡꯅꯔꯒ ꯂꯥꯛꯏꯕ ꯑꯋꯥꯕ, ꯅꯨꯡꯉꯥꯏꯇꯕ, ꯈꯣꯏꯔꯥꯡ ꯈꯣꯏꯁꯥꯎꯕ, ꯏꯚꯟ ꯑꯩꯈꯣꯏꯒꯤ ꯂꯃꯟ ꯈꯨꯝꯅꯤꯡꯕꯒꯤ ꯇꯦꯟꯗꯦꯟꯁꯤ ꯀꯥꯏꯅ ꯑꯣꯖꯥꯅꯒ ꯊꯝꯕꯤꯈꯤꯕ ꯁꯤꯒꯨꯝꯕ ꯃꯌꯥꯝꯁꯦ ꯑꯩꯈꯣꯏꯅ ꯏꯒꯅꯣꯔ ꯇꯧꯕ ꯌꯥꯔꯣꯏ꯫ ꯑꯗꯨꯅ ꯄꯨꯝꯅꯃꯛꯁꯤ ꯌꯦꯡꯉꯀꯥꯟꯗ ꯑꯩꯈꯣꯏꯒꯤ ꯁꯣꯂꯨꯁꯟꯁꯦ ꯇꯁꯦꯡ ꯇꯁꯦꯡꯅꯃꯛ ꯂꯩꯕꯥꯛ ꯂꯝꯗꯝ ꯑꯁꯤꯗ ꯁꯥꯟꯇꯤ ꯂꯩꯍꯜꯂꯒꯦ ꯍꯥꯏ ꯇꯥꯔꯒꯗꯤ ꯂꯣꯏꯅꯃꯛ ꯁꯤꯗ ꯌꯥꯎꯔꯛꯏꯕ ꯈꯨꯗꯤꯡꯃꯛꯀꯤꯗ ꯑꯩꯈꯣꯏꯅ ꯋꯥꯔꯤ ꯁꯥꯟꯅꯕ ꯃꯇꯝꯗ, ꯃꯦꯕꯤ CSOꯁꯤꯡ ꯑꯗꯨꯒ ꯁ꯭ꯇꯦꯛ ꯍꯣꯜꯗꯔꯁꯤꯡ ꯂꯣꯏꯅ ꯏꯟꯚꯣꯜꯚꯃꯦꯟꯇꯨ ꯂꯩꯔꯀꯥꯟꯗ ꯑꯩꯈꯣꯏꯒꯤ ꯃꯣꯠꯇꯣ ꯂꯧꯔꯀꯥꯟꯗ, ꯑꯩꯈꯣꯏꯒꯤ ꯄꯣꯠꯁꯤꯃ ꯑꯗꯨꯒꯤ ꯂꯝꯕꯤꯗ ꯂꯥꯛꯄꯗꯨꯅ ꯍꯦꯟꯅ ꯑꯩꯈꯣꯏꯒꯤ ꯃꯍꯩ ꯌꯥꯟꯒꯅꯤ ꯍꯥꯏꯕ ꯄꯣꯠꯇꯣ ꯂꯩꯔꯦ꯫ ꯋꯤꯠ this,